ꯑꯃꯨꯛꯀ ꯑꯃ꯫ ꯀꯟꯈꯠꯍꯜꯂꯦ ꯍꯥꯏ꯫ ꯃꯣ, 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 ꯃꯣ꯫ ꯑꯦꯃꯤ ꯂꯥꯛꯑꯦ꯫ ꯑꯩꯈꯣꯏ ꯑꯥꯔꯝꯁꯇ꯭ꯔꯣꯡꯒ ꯑꯦꯃꯤ꯫ ꯑꯩꯈꯣꯏ ꯏꯃꯥꯒꯤ ꯏꯟꯁꯤꯌꯣꯔ ꯂꯩꯕꯤꯔꯦ꯫ ꯏꯄ꯭ꯋꯥꯗꯅꯤ꯫ ꯑꯩꯈꯣꯏ ꯑꯥꯔꯝꯁꯇ꯭ꯔꯣꯡꯒꯤ ꯃꯃꯥꯕꯣꯛꯀꯤ ꯌꯥꯝ ꯇꯧꯕꯤꯔꯛꯈ꯭ꯔꯖꯥꯠꯅꯤꯗ꯫ ꯉꯁꯤꯗꯤ ꯊꯥꯁꯤꯁꯨ ꯌꯥꯝ ꯐꯖꯔꯦ꯫ ꯍꯥꯏ, ꯏꯆꯥ ꯑꯦꯃꯤ꯫ ꯑꯩꯈꯣꯏ ꯑꯦꯃꯤꯗꯤ, ꯆꯪꯉꯣ, ꯆꯪꯉꯣ꯫ ꯃꯆꯤꯟ ꯊꯤ ꯊꯤꯗꯅ ꯂꯩꯔꯤꯕꯅꯦ꯫ ꯑꯁꯣꯝꯗ ꯂꯩꯕꯅꯦ, ꯁꯣꯝ ꯀꯥꯗ꯫ ꯑꯣ, ꯃꯥꯕꯣꯛ꯫ ꯁꯦ, ꯁꯦ꯫ ꯑꯥꯔꯝꯁꯇ꯭ꯔꯣꯡ ꯂꯥꯛꯑꯦ ꯇꯨ꯫ ꯍꯛꯊꯤ ꯈꯟꯕꯗ ꯈꯟꯕꯗ ꯍꯧꯖꯤꯛ꯫ ꯀꯟꯈꯠꯂꯣꯀꯣ꯫ ꯏꯃꯥꯒꯤ ꯊꯛꯅꯅꯕ ꯑꯁꯤ ꯇꯦꯕꯜ ꯁ꯭ꯋꯥꯏꯗ ꯊꯝꯃꯨ꯫ ꯁꯤꯗ꯫ ꯑꯁ, ꯐꯔꯦꯗ꯫ ꯁꯤꯁꯦ ꯀꯦꯖꯤ, ꯀꯩꯅꯣ, ꯀꯦꯖꯤ 1ꯈꯛꯇꯪ ꯉꯥꯏꯔꯝꯅꯦ꯫ ꯑꯃ ꯀꯩꯅꯣ ꯇꯧꯈ꯭ꯔꯕꯅꯦ, ꯋꯥꯗꯅ ꯂꯩꯔꯤꯅꯤ, ꯊꯋꯥꯏ ꯋꯥꯗꯅ꯫ ꯃꯣꯟꯇꯦꯁꯣꯔꯤ? ꯍꯥꯎ꯫ ꯀꯅꯥꯅꯣ ꯍꯧꯖꯤꯛꯀꯤꯗꯣ? ꯑꯥꯔꯝꯁꯇ꯭ꯔꯣꯡꯅꯦ, ꯑꯥꯔꯝꯁꯇ꯭ꯔꯣꯡ꯫ ꯑꯥꯔꯝꯁꯇ꯭ꯔꯣꯡ? ꯃꯥ ꯀꯩꯗꯧꯕ ꯂꯥꯛꯏꯕ? ꯃꯥ ꯏꯃꯥꯒꯤꯅꯦ, ꯊꯛꯅꯅꯕ ꯄꯤꯔꯛꯏꯕ꯫ ꯀꯔꯤ? ꯏꯃꯥꯅ ꯍꯦꯛ ꯍꯦꯛ ꯊꯛꯄꯗꯣ, ꯑꯗꯨꯏꯗꯣ ꯃꯥꯅ ꯂꯩꯔꯒ ꯄꯤꯔꯛꯏꯕ ꯏꯃꯥꯒꯤ꯫ ꯁꯪꯒꯣꯝꯁꯨ ꯄꯤ ꯃꯥꯗꯤ, ꯉꯥꯏꯍꯥꯛ ꯂꯩꯇꯅ ꯑꯗꯨꯝ ꯄꯤꯔꯛꯏ ꯏꯃꯥꯒꯤ꯫ ꯄꯤꯔꯛꯄ꯫ ꯀꯩꯗꯧꯕ ꯄꯤꯔꯛꯏꯅꯦꯒꯦ? ꯏꯃꯥ ꯅꯨꯡꯁꯤꯗꯅ꯫ ꯑꯣ, ꯅꯨꯡꯁꯤꯕꯤꯗꯅ꯫ ꯑꯥꯔꯝꯁꯇ꯭ꯔꯣꯡ ꯃꯉꯥꯏꯔꯦ꯫ ꯑꯥꯔꯝꯁꯇ꯭ꯔꯣꯡ ꯃꯉꯥꯏꯔꯦ꯫ ꯏꯃꯥ ꯑꯩ ꯅꯪ ꯌꯥꯝ ꯅꯨꯡꯁꯤꯗꯦꯗꯥꯏꯅꯦ? ꯅꯨꯡꯁꯤꯌꯦ, ꯅꯨꯡꯁꯤ ꯍꯥꯏꯕꯅꯦ꯫ ꯑꯣ, ꯅꯨꯡꯁꯤ ꯍꯥꯏꯕ꯭ꯔꯥ? ꯐꯔꯦ, ꯐꯔꯦ, ꯅꯨꯡꯁꯤ꯫ ꯃꯌꯥꯝ ꯑꯁꯣꯝꯗ ꯌꯥꯝ ꯂꯥꯡꯉꯤꯌꯦ, ꯑꯝꯇ ꯌꯦꯡꯉꯨꯈꯤꯒꯦ ꯃꯊꯪ ꯃꯊꯪ꯫ ꯍꯣꯏ, ꯌꯦꯡꯉꯣ, ꯆꯠ, ꯆꯠ, ꯆꯠ꯫ ꯂꯩꯔꯝꯃꯨꯀꯣ꯫ ꯂꯩꯔꯝꯒꯦ꯫ ꯍꯛꯊꯤ ꯍꯦꯛꯇ ꯈꯜꯂꯛꯏ, ꯑꯩ ꯆꯪꯕꯩꯔꯥ ꯈꯪꯗꯦ꯫ ꯅꯪꯉꯣꯟꯗ ꯆꯪꯒꯗꯣꯏꯅꯦ꯫ ꯑꯩꯉꯣꯟꯗꯩ ꯆꯪꯉꯕ ꯈꯪꯗꯦ꯫ ꯆꯪꯉꯛꯑꯦ꯫ ꯆꯪꯉꯔꯣꯏꯗ ꯅꯪ꯫ ꯍꯣꯏ, ꯍꯣꯏ, ꯆꯪꯉꯔꯣꯏ, ꯑꯩ ꯊꯣꯛꯈ꯭ꯔꯒꯦ꯫ ꯈꯣꯡꯉꯦ, ꯈꯣꯡꯉꯤꯗꯣ꯫ ꯑꯧ꯫ ꯌꯥꯝ ꯈꯣꯡꯉꯦ꯫ ꯑꯩꯈꯣꯏ ꯃꯥꯁꯦ ꯍꯛꯊꯤꯗꯤ ꯍꯥꯟꯅꯁꯨ ꯑꯗꯨꯝ ꯈꯔ ꯈꯟꯒꯜꯂꯦꯕ꯫ ꯑꯗꯨꯒ ꯑꯗꯨꯝ ꯐꯈꯤꯅꯤ ꯃꯥꯗꯤ꯫ ꯑꯁ, ꯃꯌꯥꯝꯇꯣ ꯁꯦꯝ ꯁꯥꯕ ꯂꯣꯏꯔꯦ꯫ ꯁꯂꯥꯗ꯫ ꯃꯈꯣꯟꯁꯦ ꯌꯦꯡꯉꯣ, ꯁꯣꯏꯕꯨꯝ ꯑꯃ ꯏꯔꯣꯜꯂꯤ꯫ ꯌꯥꯝ ꯌꯥꯝꯃꯤꯍꯦ ꯁꯤꯒꯁꯤꯗꯤ꯫ ꯑꯩꯈꯣꯏ ꯅꯥꯎꯆꯥꯒꯤ ꯃꯈꯨꯠ ꯑꯆꯧꯕꯁꯤꯅ ꯂꯣꯏ ꯁꯨꯖꯔꯦ꯫ ꯈꯨꯠ ꯑꯆꯧꯕ꯫ ꯈꯨꯠ ꯑꯆꯧꯕ꯫ ꯈꯨꯠ ꯑꯆꯧꯕ ꯅꯠꯇꯕ, ꯌꯥꯝ ꯀꯟꯕꯗꯣ ꯃꯥꯗꯤ꯫ ꯑꯩꯈꯣꯏ ꯅꯥꯎꯆꯥꯅꯒ ꯐꯦꯡꯕ ꯈꯥꯡꯁꯤꯗꯤꯅꯦ, ꯁꯦꯝꯕ ꯇꯧꯗꯕ ꯉꯝꯄꯣꯠꯇꯦ꯫ ꯑꯦꯟꯖꯦꯂꯤꯅꯥꯒ ꯃꯕꯥꯅꯤ ꯂꯣꯏꯔꯦ꯫ ꯃꯣꯏ ꯃꯌꯥꯝ ꯆꯥꯅꯅꯤꯅ ꯁ꯭ꯋꯥꯏꯗ ꯊꯣꯡꯉ ꯆꯥꯅꯤꯅ ꯑꯩꯈꯣꯏ ꯃꯣꯃꯣꯅ ꯉꯁꯥꯏ ꯁꯨꯃꯥꯡꯒꯁꯦ ꯂꯣꯏ ꯆꯥꯝꯃꯤꯅꯦ꯫ ꯑꯁꯤ ꯄꯥꯔꯤꯁꯤ ꯂꯥꯛꯏꯁꯤ ꯌꯥꯔꯔꯣꯏ, ꯃꯇꯨ ꯇꯥꯔꯅꯤ꯫ ꯄꯥꯔꯤ ꯆꯠꯂꯣ꯫ ꯄꯥꯔꯤ, ꯅꯪ ꯑꯗ ꯂꯩꯕ ꯌꯥꯔꯔꯣꯏ꯫ ꯆꯠꯂꯣ꯫ ꯁꯤ ꯌꯦꯡꯉꯛꯏꯁꯦ ꯎꯕ꯭ꯔꯥ? ꯀꯦꯖꯤ ꯀꯌꯥꯅꯣ, ꯂꯤꯖꯨꯟ? ꯀꯦꯖꯤ 9꯫ ꯑꯩꯈꯣꯏ ꯄ꯭ꯔꯦꯝꯖꯤꯠꯅꯦ, ꯑꯗꯩ ꯑꯩꯈꯣꯏ ꯃꯌꯥꯝ ꯇꯧꯗꯣꯏꯅꯤ꯫ ꯃꯣꯏ ꯑꯩꯈꯣꯏ ꯏꯃꯨꯡ ꯀꯌꯥꯅꯣ ꯇꯧꯗꯣꯏꯁꯦ? ꯑꯩꯈꯣꯏ ꯏꯃꯨꯡ ꯇꯔꯨꯛ, ꯄ꯭ꯔꯦꯝꯖꯤꯠꯀ ꯇꯔꯦꯠ꯫ ꯃꯌꯨꯝꯗꯒꯗꯤ ꯀꯩꯝ ꯆꯥ ꯐꯪꯄꯣꯟꯇꯦꯗ꯫ ꯑꯩꯈꯣꯏ ꯃꯥꯃꯅ ꯌꯦꯔꯨꯝ ꯐꯥꯎꯕ ꯄꯨꯁꯜꯂ ꯆꯥ ꯄꯤꯖꯗꯦ꯫ ꯑꯩꯈꯣꯏ ꯃꯥꯍꯣꯏꯒꯤ, ꯃꯣꯏꯒꯤ ꯕꯕꯥꯍꯣꯏ, ꯀꯀꯥꯍꯣꯏꯁꯦ ꯂꯥꯏ ꯌꯥꯝ ꯅꯤꯡꯉꯛꯄ꯫ ꯑꯗꯨꯅ ꯑꯉꯥꯡꯁꯤꯡꯁꯤꯗꯤ ꯍꯧꯖꯤꯛꯇꯤ ꯌꯥꯝ ꯋꯥꯖꯔꯕ꯫ ꯁꯤ ꯊꯣꯡꯗꯣꯏꯅꯤ꯫ ꯁ꯭ꯋꯥꯏꯗ ꯑꯗꯨꯝ ꯂꯣꯏ ꯆꯥꯔꯗꯣꯏꯅꯤ꯫ ꯑꯩꯈꯣꯏ ꯈꯥꯡꯖꯥꯎꯅꯤ꯫ ꯑꯩꯈꯣꯏ ꯈꯥꯡ ꯃꯈꯜ ꯈꯨꯗꯤꯡꯃꯛꯀꯤ ꯈꯥꯡ ꯂꯩ꯫ 0ꯗꯒꯤꯅ ꯑꯃ ꯈ꯭ꯋꯥꯏ ꯆꯥꯎꯕꯗꯣ ꯀꯌꯥꯅꯣ? ꯅꯝꯕꯔ ꯀꯌꯥꯅꯣ? ꯀꯦꯖꯤ 50 ꯆꯟꯕ ꯐꯥꯎꯕ ꯂꯩ ꯈꯥꯡ꯫ ꯉꯁꯤꯗꯤ ꯃꯣꯏꯁꯦ ꯈꯔ ꯍꯥꯞꯈꯤꯒꯦꯅ ꯍꯥꯏꯅꯔꯤ꯫ ꯑꯕꯨꯅꯥꯎꯔꯣ? ꯀꯅꯥ ꯀꯅꯥꯒꯤꯅꯣ? ꯀꯅꯥ ꯀꯅꯥꯒꯤ? ꯗꯥꯏꯄꯤꯗ ꯀꯩ ꯂꯧꯗꯣꯏꯅꯣ? ꯏꯁꯤꯡꯂꯣ? ꯍꯣꯔꯦꯟ ꯏꯁꯤꯡ ꯀꯩꯅꯣ ꯇꯧꯕ ꯕꯣꯇꯜ ꯂꯧꯕꯅ ꯐꯩꯕ꯫ ꯐꯩ꯫ ꯑꯁꯤ ꯐꯟꯆꯥꯡꯁꯤ ꯆꯥꯝꯃꯕ ꯅꯠꯇ꯭ꯔꯣ ꯉꯁꯥꯏ? ꯃꯣꯏ ꯃꯌꯥꯝ ꯐꯝꯗꯅꯕ꯫ ꯅꯥꯎꯕꯣꯏ ꯀꯥꯏ ꯆꯠꯈꯤꯒꯦ? ꯑꯥꯗꯒꯤ ꯐꯟꯆꯥꯡꯒꯁꯦ ꯆꯥꯝꯃꯕꯅꯤꯀꯣ꯫ ꯍꯧꯖꯤꯛꯀꯥꯟꯗꯤ ꯌꯥꯝ ꯆꯥꯎꯈꯠꯂꯦ, ꯏꯁꯤꯡꯁꯦ ꯕꯣꯇꯜ ꯕꯣꯇꯜ ꯑꯣꯏꯅ ꯇꯧꯔꯦ꯫ ꯀꯟꯅ ꯈꯨꯝꯃꯒ ꯀꯩꯅꯣꯝ ꯇꯧ ꯂꯩꯔꯝꯃꯦ, ꯇꯨꯃꯤꯟꯅ ꯂꯩ꯫ ꯁꯤ ꯂꯩꯔꯦ, ꯁꯤ ꯂꯩꯔꯦ꯫ ꯋꯥꯠꯈꯤꯅꯤ, ꯋꯥꯠꯈꯤꯅꯤ, ꯆꯨꯝꯃꯤ꯫ ꯍꯥꯎꯁꯤ ꯇꯧꯗꯣꯔꯦ꯫ ꯐꯛꯅ ꯐꯗꯣꯏꯔꯥ ꯀꯩꯅ ꯐꯗꯣꯏꯅꯣ? ꯆꯠꯂꯣ, ꯏꯆꯦꯒꯤ ꯃꯤꯇꯥ ꯍꯥꯞꯅꯅꯕ ꯆꯦꯒꯞ ꯄꯨꯔꯛꯑꯣ꯫ ꯆꯧꯀ꯭ꯔꯤ ꯅꯨꯡꯀꯤ ꯂꯩ ꯃꯌꯥꯝ ꯂꯣꯏ ꯂꯧꯊꯣꯛꯎꯆꯣ ꯏꯃꯨꯡꯗꯒꯤ꯫ ꯆꯦꯒꯞ, ꯆꯦꯒꯞ ꯑꯥꯗ ꯂꯩꯔꯝꯒꯅꯤ, ꯌꯦꯡꯉꯨꯆꯣ, ꯆꯣ꯫ ꯑꯩꯈꯣꯏ ꯍꯥꯎꯁꯤ ꯍꯧꯗꯣꯔꯦ꯫ ꯃꯍꯩ ꯃꯍꯩ꯫ ꯍꯥꯎꯁꯤ ꯍꯥꯏꯁꯤꯗꯤ ꯑꯗꯨꯝ ꯇꯧꯔꯤꯗꯅ, ꯑꯩꯈꯣꯏꯗꯤ ꯐꯦꯁꯇꯤꯚꯦꯜ ꯑꯃ ꯇꯧꯔꯗꯤ ꯍꯥꯎꯁꯤ, ꯊꯥꯕꯜ ꯆꯣꯡꯕ꯫ ꯑꯗꯨꯅ ꯉꯁꯤꯁꯦ ꯍꯥꯎꯁꯤ ꯇꯧꯗꯣꯔꯦ꯫ ꯍꯥꯎꯁꯤ ꯀꯛꯑꯣꯏꯗ꯭ꯔꯥ? ꯀꯩꯒꯤꯅꯣ ꯃꯥꯗꯤ ꯀꯩꯅꯣꯔꯣ? ꯃꯇꯨꯡ ꯏꯟꯅꯔꯛꯏꯔꯣ? ꯍꯥꯎꯁꯤ ꯂꯥꯎꯗꯣꯔꯦ꯫ ꯃꯣꯏ ꯍꯧꯖꯤꯛ ꯍꯥꯎꯁꯐꯨꯜꯒꯤ ꯌꯥꯝ ꯀꯟꯅ ꯈꯟꯅꯔꯤ꯫ ꯑꯩꯗꯤ ꯌꯥꯎ ꯌꯥꯔꯔꯣꯏ ꯄꯨꯖꯥ꯫ 70 ꯅꯠꯇꯤꯌꯦ꯫ ꯍꯣꯔꯦꯟꯅꯦ ꯁꯨꯃꯥꯏꯅ ꯊꯦꯛꯑ ꯊꯦꯛꯑ ꯑꯗꯨꯝ ꯁꯤꯖꯤꯟꯅꯗꯣꯏꯅꯦ꯫ ꯍꯣꯔꯦꯟꯒꯤ ꯑꯃꯨꯛ ꯄꯩꯁꯥ ꯂꯧꯒꯗꯕ꯫ ꯅꯠꯇꯦꯍꯦ꯫ ꯑꯩꯅ ꯍꯥꯏꯕꯗꯤ ꯇꯣꯇꯦꯜ ꯑꯩꯉꯣꯟꯗ ꯂꯩꯔꯤꯗꯣ 70ꯅꯤ ꯍꯥꯏꯕ꯫ ꯅꯅꯥꯎ ꯂꯨꯄꯥ 10 ꯍꯟꯗꯣꯛꯑꯣ ꯃꯥꯒꯤ꯫ ꯅꯅꯥꯎ ꯂꯨꯄꯥ 10 ꯍꯟꯂꯣ꯫ ꯀꯩꯅꯣ ꯇꯧꯔꯕꯣ? ꯏꯆꯦ, ꯅꯪ ꯃꯩꯐꯨ ꯍꯥꯞꯄꯕꯣ? ꯀꯃꯥꯏ ꯍꯥꯞꯄꯦ? ꯆꯥꯊꯣꯛꯑ ꯀꯩꯗꯧꯔꯒꯦ? ꯑꯗꯨ ꯀꯩꯅꯣ? ꯑꯩ ꯆꯥꯒꯦ꯫ ꯀꯅꯥꯅꯣ ꯂꯥꯎꯔꯤꯁꯦ? ꯑꯩ ꯂꯧꯔꯒ ꯆꯠꯈ꯭ꯔꯒꯦꯅꯦꯀꯣ꯫ ꯑꯩ ꯂꯧꯔ ꯆꯠꯈ꯭ꯔꯒꯦ꯫ ꯐꯥꯔꯁ 5 ꯂꯧꯔꯛꯄꯗꯣ, ꯐꯥꯔꯁ 5 ꯂꯧꯔꯛ ꯇꯥꯔꯗꯤ ꯅꯪ 25 ꯂꯧꯔꯛꯄ ꯌꯥꯏꯑꯕ꯫ ꯑꯗꯨ ꯂꯣꯏꯔꯦ꯫ ꯇꯥꯔꯦ ꯌꯥꯎꯗꯦ꯫ ꯌꯥꯔꯗ꯭ꯔꯥ? ꯈꯪꯉꯕ? ꯑꯩ ꯇꯥꯛꯀꯦ꯫ ꯀꯩ ꯀꯩ ꯌꯥꯎꯔꯤꯅꯣ? ꯑꯩ ꯇꯥꯛꯀꯦ, ꯁꯤ ꯂꯧꯍꯜꯂꯨ꯫ ꯂꯨꯄꯥ 10ꯒꯤ ꯇꯔꯨꯛꯂꯕ? ꯅꯠꯇꯦ, ꯁꯤꯁꯦ ꯄꯤꯖꯕ ꯋꯥꯅꯦꯕ, ꯍꯣꯔꯦꯟ 10 10 ꯑꯃꯨꯛ ꯂꯧꯔꯛꯈꯤꯗꯣꯏꯅꯦ ꯍꯥꯏꯕ꯫ ꯂꯧꯔꯛꯑꯣ, ꯀꯅꯥꯅ ꯂꯧꯔꯛꯑꯣ? ꯀꯅꯥ ꯊꯥꯗꯣꯔꯛꯑꯣ? ꯄ꯭ꯔꯥꯏꯁꯁꯦ ꯀꯩ ꯀꯩꯅꯣ? First line, second line, third line ꯅꯠꯇ꯭ꯔꯣ? Fꯁꯦ ꯅꯠꯇ꯭ꯔꯣ? ꯑꯩ F ꯌꯥꯎꯗꯦ꯫ First line. Connect ꯇꯧꯔꯁꯦ, ꯕ꯭ꯂꯨꯇꯨꯠ꯫ ꯑꯕꯤꯗꯤ? ꯅꯣꯏ ꯆꯦꯗꯤ? ꯕ꯭ꯂꯨꯇꯨꯠ ꯇꯧꯔꯣ꯫ ꯑꯂꯨꯗꯣ꯫ ꯉꯥꯏꯍꯥꯛ ꯉꯥꯏꯈꯣ꯫ ꯌꯥꯗ꯭ꯔꯕ ꯑꯗꯨꯒꯤ ꯀꯩꯅꯣꯗꯣ꯫ 65꯫ ꯅꯣꯏꯗꯤ ꯌꯥꯝ ꯇꯥꯗ꯭ꯔꯦ, ꯅꯣꯏꯗꯤ ꯌꯥꯝꯅ꯫ ꯕ꯭ꯂꯨꯇꯨꯠ ꯀꯅꯦꯛ ꯇꯧꯔꯣ, ꯕ꯭ꯂꯨꯇꯨꯠ ꯀꯅꯦꯛ ꯇꯧꯔꯣ꯫ ꯀꯩꯅꯣ? ꯀꯩꯝꯇꯁꯨ ꯀꯥꯟꯅꯗꯕ꯫ ꯃꯌꯥꯝ ꯌꯦꯡꯉꯨꯁꯦ꯫ ꯌꯥꯎꯅꯤ, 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 ꯌꯥꯎꯅꯤ꯫ ꯅꯥꯎꯆꯥ ꯌꯥꯎꯕ꯭ꯔꯣ? ꯌꯥꯎꯋꯦ꯫ ꯑꯩꯗꯤ ꯚꯤꯗꯤꯑꯣꯅꯤ ꯀꯩꯅꯣ꯫ ꯚꯤꯗꯤꯑꯣ ꯅꯝꯃꯤꯅꯦ ꯃꯦꯃꯣꯔꯤ ꯑꯣꯏꯅꯅꯕ꯫ ꯌꯥꯔꯕ ꯌꯦꯡꯉꯣ꯫ ꯃꯣꯏ ꯃꯌꯥꯝꯁꯦ ꯅꯍꯥꯟꯈꯣꯏꯗꯤ ꯑꯝꯇ ꯎꯠꯀꯦ ꯌꯥꯗꯕꯅꯤ꯫ ꯁꯤꯅ ꯑꯩꯈꯣꯏ ꯅꯥꯎꯃꯆꯥ, ꯑꯒꯨ, ꯕꯦꯝꯊꯣꯏ, ꯑꯕꯦꯝꯃ ꯃꯌꯥꯝ ꯑꯃ ꯌꯥꯎꯔꯦ꯫ ꯑꯦꯃꯤ, ꯅꯤꯡꯊꯣꯏꯉꯝꯕꯤ, ꯗꯤꯄꯥꯂꯤ꯫ ꯗꯤꯄꯥꯂꯤꯁꯦ ꯃꯁꯥ ꯅꯨꯡꯉꯥꯏꯇꯦ, ꯂꯣꯛ ꯊꯨꯡꯉꯤꯅꯦ꯫ ꯑꯕꯨꯡꯉꯣ, ꯑꯕꯨꯅꯥꯎꯗꯤ ꯖꯔꯅꯤꯗ ꯂꯩꯔꯤ ꯍꯧꯖꯤꯛ꯫ ꯃꯍꯥꯔꯥꯁꯇ꯭ꯔ ꯆꯠꯂꯨꯕꯩ ꯍꯜꯂꯛꯄ꯫ Serial number 2. 2, single number 2. 31, 31. 31. 27 ꯌꯥꯎꯋꯤꯀꯣ? 2, 27, 36, 2, 31. 31. 39, 39. 14, 14. 33, 33. ꯑꯩꯗꯤ ꯆꯥꯔꯖ ꯇꯧꯔꯒ ꯂꯩꯖꯔꯝꯕꯅꯦꯕ, ꯄꯩꯁꯥ ꯁꯦꯟꯅꯔꯨ ꯂꯥꯛꯑꯣ꯫ 87, ꯌꯣꯜꯂꯨ ꯂꯥꯛꯑꯣ꯫ 87. 74, 74. ꯉꯥꯏꯈꯣ꯫ 82, 82. 30, 30. ꯑꯩꯗꯤ ꯅꯣꯏ ꯀꯥꯔꯛꯇꯨꯗ ꯆꯪꯅꯤꯡꯉꯦ꯫ ꯀꯅꯥꯝ ꯂꯥꯛꯇ꯭ꯔꯦꯅꯦ꯫ Serial number 7. 46, 46. 23, 23. ꯌꯥꯎꯔꯦ꯫ ꯃꯌꯥꯝ ꯍꯥꯎꯁꯤ 81, 81. 29, 29. ꯃꯈꯥ ꯌꯥꯎꯔꯤꯁꯤꯗꯤ ꯃꯥ ꯁꯤꯁꯨ꯫ ꯃꯈꯥꯗ ꯀꯨꯏ ꯐꯥꯎ ꯌꯥꯎꯕ ꯌꯥꯗꯦ꯫ ꯍꯧꯖꯤꯛꯀꯤ ꯑꯃꯗꯣ ꯂꯧꯍꯧꯕꯗꯣ, ꯆꯦ ꯌꯥꯎꯗꯦꯍꯦ꯫ ꯌꯥꯎꯗꯕ꯭ꯔꯣ ꯅꯪꯗꯣ? ꯑꯗꯨ ꯑꯍꯨꯝ꯫ ꯆꯨꯝꯕ꯭ꯔꯥ ꯌꯦꯡꯉꯣ, ꯊꯣꯏꯊꯣꯏ, ꯌꯦꯡ ꯄꯤꯔꯣ꯫ ꯀꯌꯥ ꯀꯅꯥꯔꯣ? ꯁꯤ ꯇꯧꯔꯒꯦ, ꯄꯤꯔꯣ꯫ 14, 1 4 14, 39, 36, 83. 7, 81. ꯐꯥꯎꯔꯦ, ꯀꯨꯏ ꯐꯥꯎꯔꯦ꯫ ꯐꯥꯎꯔꯦ, ꯐꯥꯎꯔꯦ꯫ ꯗꯤꯄꯥꯂꯤ ꯐꯥꯎꯔꯦ꯫ ꯂꯨꯄꯥ ꯗꯤꯄꯥꯂꯤ꯫ ꯅꯪ ꯑꯃ ꯍꯣꯔꯦꯟ ꯂꯥꯁꯇ ꯄꯤꯗꯕꯅꯦ꯫ ꯂꯥꯁꯇ ꯄꯤꯔꯣ, ꯂꯥꯁꯇ꯫ ꯏꯁꯜꯂꯣ, ꯃꯥ ꯀꯩꯅꯣ, ꯕꯣꯏ ꯑꯃ ꯀꯩꯅꯣꯝ ꯄꯨꯔꯛꯑꯒꯦ꯫ 75, 75. ꯑꯗꯣ ꯑꯩꯒꯤ ꯍꯥꯎꯁꯤ ꯇꯤꯀꯦꯠ ꯃꯃꯜꯒ ꯑꯩꯒꯤ ꯁꯥꯎꯟꯒ ꯄꯩꯁꯥꯗꯤ ꯀꯥꯎꯔꯨꯀꯣ ꯃꯌꯥꯝ꯫ 61. ꯑꯩꯒꯤꯐꯥꯎ ꯌꯥꯎꯗ꯭ꯔꯤ ꯃꯣꯏꯒꯤꯗꯤ꯫ 69, 69. ꯅꯥꯎꯕ, ꯅꯆꯥꯅꯨꯄꯤꯗꯤ? 10 ꯄꯤꯔꯛꯑꯣ ꯑꯗꯨꯗꯤ꯫ ꯀꯩꯒꯤꯅꯣ? ꯅꯪꯅ ꯆꯤꯆꯦꯒꯒꯤ ꯄꯩꯁꯥꯅꯦ꯫ ꯅꯪꯅ ꯑꯩꯈꯣꯏ ꯅꯥꯎꯕꯁꯨ ꯂꯥꯛꯑꯦ꯫ ꯁꯤ 50ꯁꯦ꯫ ꯃꯤꯊꯤꯠꯁꯦ ꯋꯥꯠꯂꯤ꯫ ꯍꯣꯏ, ꯑꯆꯣꯏꯕꯅꯦ꯫ ꯑꯣ, ꯆꯨꯝꯃꯦꯍꯦ, ꯑꯆꯣꯏꯕ ꯍꯥꯏꯕꯅꯦ꯫ ꯀꯌꯥꯅꯣ ꯇꯤꯀꯦꯠ ꯑꯅꯤ? ꯀꯥꯎꯟꯇꯔ ꯌꯦꯡꯕ ꯍꯩꯇꯦ, ꯀꯥꯎꯟꯇꯔ ꯀ꯭ꯂꯣꯁ ꯇꯧꯁꯜꯂꯣ꯫ ꯀꯔꯤꯅꯣꯅꯦ, ꯁꯣꯝꯗ? ꯑꯩ, ꯂꯥꯎ, ꯂꯥꯎ꯫ ꯈꯔ ꯂꯥꯎꯕꯗꯤ ꯑꯣꯏꯗꯦ꯫ ꯇꯤꯀꯦꯠ ꯂꯨꯄꯥ ꯀꯌꯥꯅꯣ ꯀꯥꯎꯟꯇꯔꯗꯣ ꯀꯔꯤꯅꯣ ꯃꯤ? ꯀꯔꯤ ꯌꯧꯔ ꯍꯥꯏꯁꯦ ꯈꯨꯖꯤ ꯂꯥꯛꯀꯦꯗꯣ? ꯑꯩ ꯀꯩꯝ ꯀꯥꯟꯅꯗꯤꯌꯦ꯫ ꯍꯧꯖꯤꯛ ꯁꯤꯜꯂꯤꯁꯦ ꯀꯃꯥꯏꯅ ꯁꯤꯜꯂꯤꯅꯣ? ꯂꯣꯏꯁꯤꯜꯂꯣ, ꯂꯣꯏꯁꯤꯜꯂꯣ, ꯂꯣꯏꯁꯤꯜꯂꯣ꯫ ꯑꯩ ꯀꯩꯝ ꯀꯥꯟꯅꯗꯦ ꯍꯥꯏꯕ꯫ ꯀꯌꯥꯅꯣ ꯇꯤꯀꯦꯠ? ꯑꯃ ꯂꯣꯏꯁꯤꯜꯂꯣ꯫ 10, 10, 10꯫ ꯀꯩꯅꯣꯁꯦ, 10, 10 ꯁꯤꯗ꯫ 10, ꯁꯤ 10ꯅꯦꯕ꯫ ꯑꯗꯨꯝ ꯄꯨꯂꯞ ꯄꯤꯁꯤꯜꯂꯛꯀꯅꯤꯕ, ꯄꯩꯁꯥ ꯈꯔ ꯄꯤꯗꯣꯏꯕ ꯑꯗꯨꯗꯤ꯫ ꯑꯅꯤ ꯑꯅꯤꯗꯤ ꯄꯩꯁꯥ ꯍꯣꯔꯦꯟ ꯍꯧꯔꯝꯗꯥꯏ ꯍꯧꯔꯝꯗꯥꯏ ꯑꯗꯨꯝ ꯃꯉꯣꯟꯗ ꯄꯩꯁꯥ ꯄꯤꯗꯣꯏꯕ꯫ ꯑꯩ ꯃꯊꯪꯗ ꯌꯥꯎꯒꯦ꯫ ꯑꯩꯁꯨ ꯃꯊꯪꯗ ꯌꯥꯔꯅꯤ꯫ ꯑꯩ ꯌꯥꯗꯦ꯫ ꯌꯥꯝ ꯋꯥꯏ꯫ ꯑꯩ ꯍꯧꯁꯤ ꯄꯩꯁꯥ ꯄꯥꯟꯅꯍꯜꯂꯦ ꯑꯩ꯫ ꯃꯥꯅꯤ ꯂꯧꯋꯦ꯫ ꯃꯥꯅꯤ ꯂꯧꯒꯦ꯫ ꯑꯗꯨꯅ ꯑꯅꯤꯁꯤ ꯂꯧꯔꯦ ꯌꯥꯔꯦ꯫ ꯁꯤ ꯑꯃ ꯂꯧꯊꯣꯛꯑꯣ꯫ ꯑꯁ, ꯂꯛꯀꯤ ꯅꯝꯕꯔ ꯀꯌꯥ ꯑꯃ ꯊꯝꯃꯣ꯫ ꯑꯩꯈꯣꯏ ꯃꯔꯛ ꯊꯠꯅ ꯂꯥꯎꯔꯤꯕ ꯂꯥꯎꯇꯔꯅ ꯐꯖ ꯐꯖꯅ ꯂꯥꯎꯕꯤꯌꯨ꯫ ꯀꯩꯅꯣ ꯍꯥꯞꯄꯣ꯫ ꯑꯇꯩ ꯁ꯭ꯇꯥꯔ ꯍꯥꯞꯁꯤ꯫ ꯌꯥꯔꯦ꯫ 90 ꯅꯠꯇ꯭ꯔꯣ? ꯇꯜꯂꯦꯕ꯫ ꯑꯩ ꯁꯤꯒꯨꯝꯕ ꯀꯣꯛ ꯈꯪꯉꯦ, ꯑꯩꯉꯣꯟꯗ ꯈꯪꯍꯜꯂꯦꯕ꯫ ꯐꯥꯔꯁ ꯂꯥꯏꯟ 10, 10꯫ ꯁꯦꯀꯦꯟ ꯍꯥꯎꯁꯐꯨꯜ ꯊꯝꯃꯣ ꯌꯥꯔꯦ, ꯑꯗꯨ ꯄꯩꯁꯥ꯫ 30, 30꯫ ꯅꯠꯇꯦ, 30, 30, 30, 20꯫ ꯑꯗꯨꯒ 10, 10, 10, 10꯫ ꯌꯥꯔꯦ꯫ ꯍꯥ? ꯁꯦꯀꯦꯟ ꯍꯥꯎꯁꯐꯨꯜ ꯌꯥꯎꯕ꯭ꯔꯥ? ꯂꯥꯏꯟ, ꯂꯥꯏꯟꯗ ꯁꯦꯀꯦꯟ ꯍꯥꯎꯁ, ꯂꯥꯏꯟ ꯍꯥꯏꯔꯛꯀꯦꯁꯦ꯫ ꯈꯣꯟ ꯈꯔ ꯍꯧꯕ꯫ ꯐꯥꯔꯁ ꯍꯥꯎꯁꯐꯨꯜ 30, ꯁꯦꯀꯦꯟ ꯍꯥꯎꯁꯐꯨꯜ 20, ꯑꯗꯨꯒ 25, 10꯫ ꯑꯗꯣ ꯐꯥꯔꯁ, ꯁꯦꯀꯦꯟ, ꯊꯥꯔꯠ, 10, 10, 10, 10꯫ ꯑꯣꯀꯦ꯫ ꯌꯥꯔꯕ? ꯁꯦꯀꯦꯟ ꯍꯥꯎꯁ ꯌꯥꯎꯗꯦꯀꯣ? ꯍꯥꯎꯁ ꯌꯥꯎꯗꯦ꯫ ꯍꯥꯎꯁ ꯌꯥꯎꯗꯦ꯫ ꯁꯦꯀꯦꯟ ꯍꯥꯎꯁ ꯌꯥꯎꯗꯦ꯫ ꯍꯧꯔꯣ꯫ ꯇꯜꯂꯦ꯫ ꯇꯜꯂꯦ꯫ ꯈꯟꯕ ꯇꯟꯕꯒꯤ ꯑꯩꯉꯣꯟꯗ ꯁꯤ ꯈꯟꯅꯕ꯫ ꯂꯥꯡ ꯂꯩꯔꯦ꯫ 58, 58, 25, 25. Single number 3. Single number 7. ꯍꯦ, ꯃꯤ ꯇꯥꯔꯣꯏꯍꯦ, ꯅꯪ ꯀꯗꯥꯏ ꯇꯧꯔꯤ? 23. Single number 6. 49, 49. 21, 21. 36, 36. 12, 12. 88, 88. Single number 9. 37, 37. 35, 35. Single number 4. 65, 65. 15, 15. 81, 81. 43, 43. 75, 75. Quick 5꯫ 43꯫ Quick 5 ꯍꯥꯞꯈ꯭ꯔꯦꯀꯣ꯫ First line, second line, third line, first house full, second house full. ꯌꯥꯔꯦꯀꯣ꯫ ꯑꯁ, ꯑꯩꯁꯦ ꯌꯥꯝ ꯏꯪꯕꯁꯤꯗꯅꯦ ꯂꯣꯛꯀ ꯊꯨꯡꯉꯦ꯫ ꯑꯗꯨꯅ ꯑꯩꯁꯦ ꯋꯥꯇꯔ ꯕꯦꯒ ꯑꯃꯒꯅꯦꯅ ꯑꯩꯅ ꯂꯩꯔꯤꯁꯦ꯫ ꯎꯠꯊꯣꯛꯄ ꯍꯥꯏꯗꯨꯅꯦ ꯑꯩ ꯍꯟꯗꯛꯁꯦ꯫ ꯑꯗꯣ ꯃꯌꯥꯝꯁꯦ ꯇꯦꯁ ꯇꯧꯕꯩ ꯇꯧꯔꯝꯃꯦ꯫ ꯑꯩꯈꯣꯏ ꯃꯣꯃꯣꯅ ꯆꯥꯝꯕꯒꯤ ꯁꯤꯁꯦ ꯆꯣꯠꯄ꯫ ꯌꯦꯡꯉꯨꯅꯦ, ꯃꯣꯏ ꯃꯌꯥꯝ ꯇꯦꯁ ꯇꯧꯔꯦ꯫ ꯍꯥꯎꯕ꯭ꯔꯥ ꯄ꯭ꯔꯦꯝꯁꯤ? ꯀꯃꯥꯏꯅ ꯇꯧꯋꯦ? ꯍꯥꯎꯋꯦ꯫ ꯍꯥꯎꯔꯦ꯫ ꯑꯗꯒꯤ ꯑꯕꯨꯡꯉꯣ, ꯅꯪꯗꯤ ꯍꯥꯎꯕ꯭ꯔꯣ? ꯍꯥꯎꯕ꯭ꯔꯣ? ꯅꯨꯁꯀꯥ, ꯅꯣꯏ ꯆꯤꯆꯦꯗꯤ? ꯆꯤꯆꯦꯗꯨ ꯗꯥꯏꯒ꯭ꯔꯥꯝ ꯑꯣ, ꯂꯣꯏꯗ꯭ꯔꯤꯖꯥꯠꯂꯣ? ꯑꯦꯃꯤ, ꯀꯃꯥꯏ ꯇꯧꯏ? ꯅꯨꯡꯉꯥꯏꯔꯤ꯫ ꯍꯥꯎꯕ꯭ꯔꯣ? ꯆꯥꯗ꯭ꯔꯤꯕꯣ? ꯆꯥꯔꯦ꯫ ꯆꯥꯔꯣ, ꯆꯥꯔꯣ, ꯂꯣꯏ ꯆꯥꯊꯣꯛꯎꯀꯣ꯫ ꯑꯗꯨ ꯐꯣꯇꯣ ꯅꯝꯍꯧꯔꯁꯤ, ꯑꯗꯨꯒ ꯇꯦꯁ ꯇꯧꯔ ꯐꯣꯇꯣ ꯅꯝꯍꯧꯔꯁꯤ꯫ ꯅꯤꯡꯊꯣꯏꯉꯝꯕꯤ, ꯅꯪꯗꯤ ꯍꯥꯎꯋꯦ꯫ ꯏꯁꯨꯗꯤ? ꯂꯦꯞꯈꯠꯂꯣ, ꯂꯦꯞꯈꯠꯂꯣ꯫ ꯑꯁ꯫ ꯀꯅꯥꯅ ꯅꯝꯗꯣ? ꯃꯩ, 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 ꯃꯩ꯫ ꯎꯗ꯭ꯔꯦ꯫ ꯌꯦꯁ, ꯎꯗ꯭ꯔꯦꯅꯦ꯫ ꯑꯩꯁꯦ ꯃꯈꯥꯗ ꯂꯩꯔꯨꯗꯅ ꯎꯗ꯭ꯔꯦ꯫ ꯀꯔꯤꯒꯤꯅꯣ ꯑꯩꯒꯤꯁꯦ ꯌꯥꯝꯅ ꯀꯩꯅꯣ ꯇꯧꯋꯤꯅꯦ, ꯆꯣꯡꯉꯦ꯫ ꯀꯩꯅꯣ ꯈꯪꯗꯦ, ꯑꯩꯒꯤ ꯀꯩꯅꯣꯁꯤꯁꯨ ꯌꯥꯝꯅ ꯀꯩꯒꯤꯅꯣ ꯈꯪꯗꯦ, ꯑꯩ ꯐꯣꯟꯁꯦ ꯌꯥꯝ ꯆꯞꯄꯦ꯫ ꯍꯥꯎꯋꯦ ꯌꯥꯝꯅ꯫ ꯊꯨꯝ ꯌꯥꯔꯕ? ꯊꯨꯝ ꯋꯥꯠꯂꯕ? ꯊꯨꯝ ꯌꯦꯡꯉꯨꯔꯣ꯫ ꯑꯩꯗꯤ ꯊꯨꯝ ꯈꯤꯇꯪ ꯋꯥꯠꯄ ꯃꯥꯜꯂꯦ꯫ ꯅꯪꯗꯤ ꯊꯨꯝꯗꯣ ꯌꯥꯝ ꯆꯥꯔꯕꯅꯦ꯫ ꯑꯩꯈꯣꯏ ꯃꯣꯃꯣꯁꯦ ꯊꯨꯝ ꯌꯥꯝ ꯆꯥꯏ, ꯀ꯭ꯋꯥ ꯆꯥꯕꯩꯔꯥ ꯈꯪꯗꯦ꯫ ꯀꯕꯟ ꯍꯥꯏꯕ ꯑꯃ ꯂꯩ꯫ ꯅꯪ ꯑꯗꯨꯝ ꯌꯥꯛꯑꯕꯅꯤ꯫ ꯅꯣꯏ ꯑꯗꯨꯝ ꯌꯥꯛꯑꯕꯅꯤ, ꯅꯪ ꯀꯃꯟꯒꯤ ꯅꯠꯇꯦ꯫ ꯑꯩꯗꯤ ꯑꯩꯈꯣꯏ ꯏꯃꯨꯡꯁꯤꯗ ꯑꯩꯒ ꯑꯝꯇ ꯆꯥꯟꯅꯗ꯭ꯔꯕꯅꯦ꯫ ꯇꯨꯃꯤꯟꯅ ꯏꯁꯤꯡ ꯍꯩꯖꯤꯜꯂ ꯆꯥꯕꯁꯨ ꯌꯥꯎꯔꯤꯅꯦ꯫ ꯃꯣꯏꯗꯤ ꯊꯨꯝ ꯌꯥꯝ ꯆꯥꯈ꯭ꯔꯦꯕ꯫ ꯃꯣꯏ ꯃꯌꯥꯝ ꯂꯣꯏꯅꯃꯛ ꯇꯦꯁ ꯇꯧꯔꯤ꯫ ꯍꯥꯎꯗꯤ ꯍꯥꯎꯔꯦ ꯌꯥꯝꯅ꯫ ꯁꯤꯅ ꯀꯩꯗꯧꯗꯣꯏꯅꯣ? ꯃꯔꯣꯏ ꯈꯔ ꯀꯩꯅꯣ? ꯀꯂꯦꯖꯥ ꯃꯦꯠꯅꯅꯕ ꯃꯣꯏ ꯑꯦꯔꯦꯟꯖ ꯇꯧꯔꯤ꯫ ꯑꯗꯒꯤ ꯁꯣꯏꯕꯨꯝ ꯃꯍꯤꯁꯦ ꯃꯈꯨꯠ ꯃꯁꯥꯁꯤꯅ ꯀꯟꯅ ꯁꯨꯝꯕ ꯍꯣꯠꯅꯔꯤ꯫ ꯁꯤꯅ ꯁꯂꯥꯠ꯫ ꯁꯂꯥꯠꯀꯤ ꯇꯧꯔꯤ꯫ ꯁꯂꯥꯠꯁꯦ ꯄꯨꯈꯝ ꯑꯆꯧꯕ ꯑꯃꯅꯤ ꯁꯤꯁꯦ꯫ ꯑꯗꯨꯒ ꯕꯗꯥꯝ ꯈꯔ ꯇꯥꯎꯔꯦ꯫ ꯕꯗꯥꯝꯁꯦ ꯁꯨꯒꯥꯏꯔꯒ ꯍꯥꯞꯇꯣꯏꯅꯤ꯫ ꯑꯃꯨꯜ ꯂꯩꯔꯧ ꯑꯆꯧꯕ ꯑꯃ ꯍꯥꯞꯆꯜꯂꯦ꯫ ꯑꯩꯈꯣꯏꯅ ꯂꯧꯖꯕꯅꯤ꯫ ꯑꯩꯈꯣꯏ ꯑꯕꯦꯅ ꯂꯧꯕ ꯑꯃꯨꯜ ꯂꯩꯔꯧꯅꯤ꯫ ꯑꯩꯗꯤ ꯁꯣꯏꯕꯨꯝꯒ ꯑꯝꯇ ꯆꯥꯁꯜꯂꯔꯣꯏ꯫ ꯆꯥꯁꯜꯂꯨꯅꯨ, ꯁꯂꯥꯠꯇꯣ ꯈꯔ ꯆꯥꯔꯣ꯫ ꯁꯂꯥꯠꯁꯤꯕꯨꯗꯤ ꯈꯔ ꯆꯥꯔꯒꯦ꯫ ꯏꯟꯖꯥꯡꯁꯦ ꯃꯥꯏ ꯃꯥꯏ ꯈꯔ ꯈꯔ ꯊꯤꯜꯂꯦ꯫ ꯁꯤꯗ ꯄꯨꯂꯞ ꯆꯥꯔꯣꯏꯗꯕ ꯑꯉꯥꯡꯈꯩ꯫ ꯆꯥꯔꯁꯨ ꯇꯦꯡꯀꯣꯠ ꯃꯆꯥ ꯑꯃ ꯄꯨꯔꯛꯑꯣ꯫ ꯑꯁꯤꯗ ꯍꯥꯏꯔꯤꯁꯤꯒ꯫ ꯃꯔꯣꯏ ꯆꯥꯏꯗ꯭ꯔꯤ, ꯏꯔꯣꯝꯕꯗꯤ ꯂꯣꯏꯔꯦ꯫ ꯑꯁ, ꯏꯔꯣꯝꯕꯁꯦ ꯍꯥꯎꯗꯧ ꯃꯥꯟꯗ꯭ꯔꯦ꯫ ꯁꯂꯥꯠꯁꯦ ꯍꯥꯎꯔꯅꯤ꯫ ꯌꯥꯝꯃꯟꯗꯣꯏ ꯃꯥꯜꯂꯦ꯫ ꯎꯍꯟꯗꯣꯏꯅꯤ ꯀꯩꯅꯣ꯫ ꯊꯥꯒꯠꯅꯤ꯫ ꯊꯥꯒꯠꯅꯤ꯫ ꯈꯔ ꯈꯥꯏꯗꯣꯛꯑ ꯊꯝꯁꯦ ꯏꯟꯖꯥꯡꯗꯣ꯫ ꯏꯪꯗꯦ꯫ ꯑꯩꯗꯤ ꯂꯣꯗꯤꯡ ꯍꯧꯔꯛꯀꯗꯧꯔꯦ꯫ ꯏꯪꯕ꯭ꯔꯥ ꯍꯪꯉꯛꯀꯅꯨ꯫ ꯅꯪ ꯐꯣꯟꯅꯦꯅ ꯃꯅꯨꯡꯗꯨ꯫ ꯆꯪꯒꯗꯕꯅꯤ, ꯉꯥꯏꯈꯣ꯫ ꯅꯣꯏ ꯃꯌꯥꯝ ꯆꯥꯕꯒꯤ ꯑꯝꯇ ꯇꯧꯔꯝꯈꯤꯒꯦ, ꯑꯗꯨꯒ ꯑꯩꯁꯨ ꯆꯥꯛ ꯆꯥꯔꯨꯔꯣꯅ ꯃꯣꯏ ꯃꯌꯥꯝ ꯄꯨꯡꯇꯥꯟ ꯇꯥꯟꯖꯜꯂꯦ꯫ ꯑꯩꯁꯦ ꯑꯁ, ꯉꯁꯤꯁꯦ ꯌꯥꯝ ꯊꯨꯅ ꯏꯪꯕ꯫ ꯑꯗꯨꯅ ꯃꯣꯏꯁꯦ ꯁ꯭ꯋꯥꯏꯗ ꯑꯗꯨꯝ ꯐꯪꯒꯅꯤ꯫ ꯗꯤꯁꯄꯣꯖꯤꯕꯜꯁꯦ ꯅꯁꯥꯅ ꯑꯣꯛꯀꯗꯕꯗꯣ ꯍꯥꯞꯀꯗꯕ꯫ ꯉꯥꯏꯈꯣ, ꯉꯥꯏꯈꯣ, ꯑꯗꯨ ꯅꯈꯨꯠꯇꯣ ꯇꯥꯅꯤ, ꯀꯩꯅꯣ ꯇꯧꯅꯤꯀꯣ꯫ ꯐꯅꯦꯛ ꯇꯨꯔꯦꯛ ꯂꯣꯏ ꯇꯥꯔꯒ ꯍꯩꯗꯣꯛꯀꯅꯤꯀꯣ꯫ ꯑꯩꯈꯣꯏ ꯑꯒꯨꯁꯦ ꯌꯥꯝ ꯀꯟꯅ ꯃꯦꯠꯅꯕ ꯍꯣꯠꯅꯔꯤ꯫ ꯎ ꯃꯣꯔꯣꯛ ꯀꯌꯥ ꯍꯥꯞꯆꯟꯗꯣꯏꯅꯣ? ꯎ ꯃꯣꯔꯣꯛ ꯇꯔꯦꯠ꯫ ꯑꯁ꯫ ꯇꯥꯟꯖꯥꯁꯤꯗ ꯐꯣꯟ ꯑꯃꯨꯛ ꯂꯥꯛꯑꯦ꯫ ꯑꯩꯈꯣꯏ ꯂꯤꯖꯨꯟꯁꯦ ꯄꯨꯖꯥꯔꯤ ꯑꯣꯏꯅ ꯆꯠꯄ ꯌꯥꯔꯅꯤ꯫ ꯍꯜꯂꯣ꯫ ꯀꯅꯥ ꯀꯅꯥ ꯑꯣꯔꯗꯔ ꯇꯧꯕꯤꯔꯛꯑꯣ, ꯑꯩꯈꯣꯏ ꯂꯤꯖꯨꯟꯅ ꯊꯣꯡꯕꯁꯦ ꯃꯌꯥꯝ ꯍꯥꯏꯅꯈ꯭ꯔꯦ꯫ ꯀꯔꯥꯏ ꯊꯅꯝꯒꯦ? ꯁꯤ ꯂꯩ ꯌꯥꯔꯦ, ꯇꯣ꯫ ꯍꯥ, ꯑꯒꯨ? ꯀꯔꯥꯏ ꯊꯅꯝꯒꯦ? ꯑꯒꯨ? ꯀꯩꯅꯣ? ꯉꯁꯤꯗꯤ ꯃꯁꯛ ꯂꯣꯠꯅꯤꯡꯕ ꯏꯆꯥ ꯏꯁꯨ ꯀꯩꯅꯣꯁꯤꯡꯁꯦ ꯂꯣꯏꯅꯃꯛ ꯎꯠꯊꯣꯛꯑꯗꯕꯅꯦ ꯉꯁꯤ꯫ ꯁꯤ ꯊꯥꯡ, ꯁꯤ ꯌꯥꯔꯗ꯭ꯔꯥ? ꯃꯔꯣꯏꯗꯣ ꯍꯥꯟꯅ ꯁꯣꯏꯍꯟꯈꯣ꯫ ꯁꯤꯅ ꯑꯩꯈꯣꯏ ꯕꯦꯝꯊꯣꯏ, ꯑꯩꯈꯣꯏ ꯅꯥꯎ ꯃꯆꯥ, ꯑꯕꯦꯝꯃ, ꯃꯣꯏ ꯚꯤꯗꯤꯑꯣꯗꯒ ꯁꯛꯀ ꯎꯠꯀꯦ ꯌꯥꯗꯦ, ꯑꯗꯨꯅ ꯌꯥꯝ ꯋꯥꯏ ꯚꯤꯗꯤꯑꯣ ꯅꯝꯕꯗ꯫ ꯃꯣꯏ ꯃꯌꯥꯝꯁꯦ ꯆꯥꯕ ꯑꯝꯇ ꯌꯦꯡꯉꯝꯈꯤꯒꯦ ꯇꯧꯕꯅꯦ ꯑꯩꯁꯦ꯫ ꯍꯩꯗꯣꯛꯀꯅꯤꯀꯣ, ꯍꯩꯗꯣꯛꯀꯅꯤꯀꯣ꯫ ꯑꯩꯈꯣꯏ ꯃꯤ ꯃꯁꯤꯡꯗꯤ ꯈꯔ ꯋꯥꯠꯂꯦ, ꯃꯣꯏ ꯅ꯭ꯌꯨ ꯌꯔ ꯆꯠꯈꯤꯕ ꯀꯥꯡꯕꯨ ꯍꯜꯂꯛꯇꯦ ꯍꯧꯖꯤꯛ ꯐꯥꯎꯕ꯫ ꯁꯨꯃꯥꯏꯅ ꯑꯃꯨꯛ ꯇꯧꯕꯁꯦ ꯌꯥꯝ ꯅꯨꯡꯉꯥꯏꯖꯥꯠꯅꯤ, ꯑꯉꯥꯡꯁꯤꯡꯁꯦ ꯄꯨꯟꯅ ꯄꯨꯟꯅ ꯁꯨꯃꯥꯏꯅ ꯆꯥꯃꯤꯟꯅꯕꯁꯦ꯫ ꯀꯩꯅꯣꯝ ꯀꯩꯅꯣꯝ ꯇꯧꯕꯗ ꯁꯦꯝꯕ ꯁꯥꯕꯗꯤ ꯑꯩꯈꯣꯏ ꯕꯦꯝꯊꯣꯏ꯫ ꯕꯦꯝꯆꯥꯒꯤꯗꯤ ꯄꯨꯈꯝ ꯑꯣꯏꯅ ꯄꯨꯔꯛꯑꯕ? ꯑꯗꯣ ꯑꯁꯤ ꯅꯨꯡꯉꯥꯏꯗꯧ ꯃꯥꯟꯗꯦ, ꯗꯤꯁꯄꯣꯗ ꯆꯥꯕꯁꯦ꯫ ꯅꯣꯏ ꯍꯩꯗꯣꯛꯀꯅꯤꯀꯣ, ꯀꯣꯠꯄꯗꯣ ꯅꯣꯏꯅ ꯑꯣꯏꯅ ꯀꯣꯠꯄꯤꯔꯣ꯫ ꯀꯣꯠꯂ ꯅꯣꯏ ꯑꯣꯏꯅ ꯍꯥꯞꯄꯤꯔꯣꯕ ꯃꯣꯏꯒꯤꯗꯤ꯫ ꯑꯩꯁꯨ ꯑꯁꯣꯝ ꯅꯥꯀꯟꯗ ꯆꯥꯔꯛꯑꯣꯅ ꯀꯧꯕꯗ ꯆꯥꯛ ꯊꯤꯔ ꯊꯅꯝꯃꯦ, ꯑꯗꯨꯅ ꯑꯩꯁꯨ ꯆꯥꯊꯣꯛꯎꯔꯒꯦ꯫ ꯆꯥꯔꯒ ꯍꯤꯗꯥꯛꯁꯨ ꯆꯥꯗꯣꯏꯅꯤꯅ꯫ ꯁꯤ ꯀꯅꯥꯏ ꯄꯨꯈꯝꯅꯣ ꯌꯥꯝ ꯆꯥꯎꯋꯤꯅ? ꯑꯩꯈꯣꯏ ꯑꯕꯨꯡꯉꯣ, ꯑꯩꯈꯣꯏ ꯑꯕꯨꯡꯉꯣꯒꯁꯦ ꯃꯔꯝ ꯌꯥꯝ ꯃꯣꯛꯑꯦ꯫ ꯍꯦꯄꯤ ꯅ꯭ꯌꯨ ꯌꯔ ꯃꯌꯥꯝ꯫ ꯁꯦ ꯃꯌꯥꯝ, ꯍꯦꯄꯤ ꯅ꯭ꯌꯨ ꯌꯔ ꯑꯝꯇ ꯍꯥꯏꯔꯛꯑꯣꯁꯦ꯫ ꯑꯦꯟꯖꯦꯂꯤꯅꯥ꯫ ꯑꯩꯈꯣꯏ ꯑꯦꯟꯖꯦꯂꯤꯅꯥꯗꯤ ꯍꯟꯗꯛ ꯁꯪꯖꯗ꯭ꯔꯦ ꯃꯥꯁꯦ꯫ ꯑꯅꯨꯁꯀꯥ꯫ ꯑꯦꯃꯤ꯫ ꯑꯦꯃꯤ꯫ ꯂꯤꯟꯊꯣꯏ꯫ ꯂꯤꯟꯊꯣꯏꯅ ꯂꯩꯁꯥꯕꯤ ꯁꯥꯔꯛꯀꯅꯨꯀꯣ꯫ ꯀꯅꯥꯅꯣ? ꯏꯁꯨ ꯁꯤꯂꯩꯕꯤ, ꯁꯤꯂꯩꯕꯤ꯫ ꯌꯦꯡꯉꯣ꯫ ꯁꯤ ꯀꯥꯏꯕꯅꯦ꯫ Happy New Year. Aunty, ꯑꯃ ꯑꯕꯣꯛꯀꯤ ꯍꯤꯗꯥꯛ ꯁꯦꯝꯃꯝꯃꯗꯥꯏꯗꯣ꯫ ꯂꯩꯍꯧꯗꯦ ꯍꯥꯏꯕ꯭ꯔꯥ? ꯂꯩꯍꯧꯕꯅꯦ꯫ ꯂꯥꯛꯑꯣ, ꯂꯥꯛꯑꯣ꯫ ꯁ꯭ꯄꯨꯟ ꯁꯨꯗ꯭ꯔꯥ? ꯁ꯭ꯄꯨꯟ ꯄꯥꯏꯔ ꯂꯥꯛꯑꯣ꯫ ꯁꯨꯗꯤꯌꯦ? ꯑꯦ, ꯑꯗꯨꯗꯤ ꯑꯃꯨꯛ ꯁꯨꯃꯥꯏꯅ ꯊꯝꯕꯤꯔꯝꯒꯦ ꯃꯌꯥꯝ ꯆꯥꯕꯁꯦ꯫ ꯃꯇꯨꯝ ꯉꯥꯛꯇꯕꯨꯗꯤ ꯑꯣꯏꯔꯛꯏꯗꯧꯔꯦ꯫ ꯑꯩꯁꯨ ꯑꯝꯇ ꯆꯥꯊꯣꯛꯑꯝꯒꯦ꯫ ꯑꯩ ꯑꯃꯈꯛꯇꯅꯤ꯫ ꯑꯩ ꯉꯁꯥꯏ ꯑꯃ ꯑꯩ ꯄꯨꯈꯝ ꯌꯥꯎꯋꯦ, ꯌꯥꯔꯦ꯫ ꯀꯩꯅꯣꯒꯤ ꯄꯤꯌꯣ, ꯆꯥꯛ ꯍꯥꯞꯄꯣ꯫ ꯅꯣꯏ ꯆꯥꯛ ꯍꯥꯞꯄꯣ, ꯀꯩꯅꯣ꯫ ꯀꯅꯥ? ꯍꯣꯏ, ꯄꯨꯈꯝ ꯅꯪ ꯌꯥꯎꯕ꯭ꯔꯣ? ꯇꯥꯇꯣꯟꯒꯤ ꯄ꯭ꯂꯦꯠ ꯑꯝꯇ꯫ ꯇꯥꯇꯣꯟꯒꯤ ꯄ꯭ꯂꯦꯠ ꯄꯤꯌꯣ꯫ ꯅꯣꯏ ꯗꯤꯁꯄꯣꯖꯦꯕꯜ ꯃꯌꯥꯝ ꯂꯩꯌꯦꯅ ꯑꯃꯈꯛꯇꯪ ꯁꯦ, ꯁꯤ ꯁꯣꯏꯗ꯭ꯔꯥ? ꯀꯩꯅꯣ ꯋꯥꯠꯂꯤ꯫ Hostel, hostel. ꯋꯥꯠꯂꯤ꯫ ꯆꯞꯅꯕꯒ ꯍꯥꯞꯀꯗꯕꯅꯤ ꯁꯤꯗ꯫ ꯁꯤ ꯆꯥꯔꯕꯣ? ꯌꯦꯡꯒꯅꯨ, ꯄ꯭ꯂꯦꯠꯇ ꯆꯥꯔꯣ꯫ ꯂꯣꯏ ꯆꯥꯗ꯭ꯔꯤꯕꯣ? ꯅꯣꯏ ꯂꯣꯏꯗ꯭ꯔꯤꯕꯣ ꯀꯩꯅꯣ? ꯍꯧꯗ꯭ꯔꯤꯗ꯫ ꯁꯝ ꯌꯥꯎꯕꯗꯤ ꯀꯃꯥꯏꯅ ꯌꯥꯗꯣꯏꯅꯣ? ꯗꯤꯁꯄꯣꯗꯣ ꯅꯣꯏꯅ ꯑꯃꯈꯛꯇ ꯂꯩꯔꯣ ꯍꯥꯏꯔꯗ꯭ꯔꯥ? ꯑꯅꯤ ꯂꯩ ꯍꯥꯏꯕꯅꯦ꯫ ꯑꯅꯤ ꯌꯥꯝ ꯂꯩ ꯍꯥꯏꯕꯅꯦ꯫ ꯁꯣꯏꯕꯨꯝ꯫ ꯉꯁꯥꯏ ꯆꯥꯛꯈꯨꯝꯗ ꯑꯝꯇ ꯌꯦꯡꯉꯣ, ꯑꯕꯣꯛꯀꯤ ꯍꯤꯗꯥꯛ ꯊꯝꯐꯝꯗꯣ ꯀꯥꯏ ꯍꯣꯏ? ꯊꯥꯎ ꯑꯩ ꯍꯥꯞꯄꯔꯣꯏꯗ꯭ꯔꯣ? ꯂꯥꯡꯉꯤꯗꯨ ꯂꯣꯏꯔꯦ, ꯑꯗꯨ ꯂꯣꯏꯁꯟꯁꯤ ꯀꯩꯅꯣ ꯅꯣꯏꯗꯨꯕꯣ? ꯑꯩꯗꯤ ꯏꯃꯥ ꯇꯧꯔꯣ꯫ ꯏꯟꯖꯥꯡ ꯑꯗꯨꯝ ꯀꯣꯠ ꯌꯥꯔꯕꯣ? ꯂꯣꯏꯔꯣ, ꯂꯣꯏꯔꯣ, ꯄꯥꯐꯦꯅꯤ, ꯄꯥꯐꯦꯅꯤ꯫ ꯄ꯭ꯂꯦꯠ ꯁꯨꯅꯔꯕ ꯅꯠꯇ꯭ꯔꯣ? ꯆꯦ, ꯅꯪ ꯁꯨꯔꯗ꯭ꯔꯥ? ꯏꯁꯤꯡ ꯑꯁꯥꯕꯗꯤ ꯀꯌꯥꯝꯅꯣ? ꯃꯛꯇ, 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 ꯃꯛꯇ꯫ ꯂꯣꯏ ꯏꯪꯈ꯭ꯔꯦꯕ ꯃꯥꯏ ꯀꯩꯅꯣꯗꯣ꯫ ꯍꯥꯏꯔꯝꯃꯣ ꯌꯥꯔꯦ꯫ ꯆꯥꯎꯔꯕꯣ? ꯄꯨꯈꯝ ꯑꯃ ꯂꯩꯕꯤꯌꯣ꯫ ꯌꯥꯅꯤ꯫ ꯁꯤ ꯈꯨꯠꯅ ꯄꯥꯏꯗꯣꯏꯔꯣ? ꯅꯪ ꯀꯣꯛꯇ ꯍꯥꯏꯔꯛꯀꯦꯗꯧꯔꯦ ꯑꯩꯁꯦ꯫ ꯆꯃꯁꯁꯦ ꯆꯥꯎꯃꯟꯗꯅ ꯑꯝꯇ ꯌꯥꯎꯔꯨ ꯌꯥꯗꯦ꯫ ꯅꯠꯇ꯭ꯔ ꯑꯩ ꯀꯩꯅꯣ ꯑꯩꯈꯣꯏ ꯆꯥꯛꯁꯤꯅ? ꯆꯦ, ꯅꯪ ꯆꯥꯛ ꯀꯥꯏꯗꯩ ꯂꯧꯒꯦ? ꯁꯤꯗ ꯂꯧꯔꯦ꯫ ꯑꯩꯈꯣꯏ ꯁꯤꯗꯤ ꯆꯥꯛꯁꯤ ꯀꯅꯥ ꯆꯥꯗꯣꯏꯕ? ꯁꯤ ꯄ꯭ꯂꯦꯠꯇ ꯍꯥꯞꯄꯒꯦ ꯑꯗꯨꯗꯤ꯫ ꯅꯣꯏ ꯁꯤꯗ ꯌꯦꯟ ꯂꯩꯒꯦ ꯇꯧꯔꯒꯦ ꯑꯩ꯫ ꯀꯥꯏ ꯇꯧꯅꯤ? ꯑꯩꯅ ꯌꯥꯔꯦꯗ, ꯁꯨꯝ ꯂꯧꯖꯔꯅꯤ ꯁꯤꯗ꯫ ꯑꯩ ꯆꯥꯛ ꯂꯧꯔꯒꯦ, ꯅꯣꯏ ꯍꯥꯞꯄꯣ꯫ ꯏꯆꯟ! ꯏꯆꯟ! ꯃꯩꯁꯦ! ꯎꯄꯨ ꯀꯅꯥ ꯉꯥꯡꯅꯕ꯭ꯔꯥ? ꯃꯩꯗꯣ ꯊꯥꯗꯣꯔꯛꯑꯣ, ꯃꯩꯗꯣ꯫ ꯀꯣꯠꯀꯦ, ꯀꯣꯠꯀꯦ, ꯀꯣꯠꯀꯦ꯫ ꯆꯥꯔꯣ꯫ ꯐꯝꯐꯝ ꯄꯤꯗ꯭ꯔꯦ꯫ ꯅꯪ ꯁꯥꯔꯇꯨ ꯌꯦꯡꯒꯦ꯫ ꯌꯥꯝꯗꯦꯍꯦ꯫ ꯅꯪ ꯉꯁꯥꯏ ꯑꯁꯥꯕꯁꯦ ꯈꯔꯒ ꯊꯝꯃꯝꯃꯒꯦ ꯄꯣꯠꯇꯨ꯫ ꯑꯩꯈꯣꯏ ꯆꯥꯛꯁꯦ꯫ ꯑꯩ ꯐꯝꯐꯝ ꯂꯩꯇꯕꯩꯅꯦ꯫ ꯀꯩꯅꯣ ꯊꯝꯃꯝꯃꯤꯗꯤ ꯃꯣꯏ? ꯑꯩ ꯐꯝꯕꯤꯔꯝꯃꯦ꯫ ꯁꯤ ꯄꯤꯔꯛꯑꯣ, ꯁꯤ ꯊꯝꯒꯦ꯫ ꯏꯁ, ꯃꯣꯠꯂꯦ꯫ ꯑꯗꯨꯗꯤ ꯀꯥꯏ ꯊꯝꯃꯒꯦ? ꯆꯝꯄ꯭ꯔꯥꯒꯤꯅꯦ꯫ ꯏꯟꯖꯥꯡ ꯌꯥꯝ ꯂꯩꯀꯣ꯫ ꯃꯥ ꯐꯥꯔꯦ, ꯈꯕꯔ ꯑꯃ ꯊꯝꯃꯣ꯫ ꯆꯥ, ꯆꯥ, ꯆꯥ꯫ ꯌꯥꯔꯦ, ꯌꯥꯔꯦ꯫ ꯌꯥꯔꯦ, ꯌꯥꯔꯦ꯫ ꯃꯤꯗꯤ, ꯃꯤꯅ ꯃꯥꯒꯤꯌꯦ꯫ ꯃꯤꯅ ꯃꯥꯒꯤꯌꯦ꯫ ꯃꯤꯅ ꯃꯥꯒꯤꯌꯦ꯫ ꯃꯤꯅ ꯃꯥꯒꯤꯌꯦ꯫ ꯏꯃꯤ ꯀꯩ ꯍꯥꯞꯄꯣ ꯍꯥꯏꯅꯣ? ꯏ ꯀꯅꯥꯝ ꯆꯥꯟꯅꯗ꯭ꯔꯤꯌꯦ꯫ ꯅꯪ ꯐꯝꯖꯤꯜꯂꯒ꯫ ꯅꯠꯇꯤꯌꯦ, ꯅꯣꯏꯅ ꯇꯧꯔꯛꯏꯕ ꯃꯑꯣꯡꯗꯣ꯫ ꯆꯥꯛꯁꯤ ꯂꯧꯔꯣ ꯁꯤꯗꯣ꯫ ꯑꯁꯥꯏ ꯃꯌꯥꯝ ꯃꯌꯥꯝ ꯂꯩꯗꯨꯗꯤ꯫ ꯆꯥꯛꯁꯦ ꯅꯝꯃꯨ ꯍꯥꯏꯔꯒ ꯃꯥꯅ ꯃꯤ ꯅꯝ ꯂꯩꯕ ꯍꯥꯏꯔꯦ꯫ ꯚꯤꯗꯤꯑꯣ ꯅꯝꯃꯤ꯫ ꯃꯩꯗꯣ ꯄꯨꯊꯣꯛꯑꯣ꯫ ꯅꯠꯇꯦ, ꯏꯆꯦ ꯊꯣꯏ, ꯑꯩꯉꯣꯟꯗ ꯍꯥꯞꯄꯛꯑꯣ, ꯃꯤ ꯅꯪꯒꯤ ꯂꯧꯔꯣ, ꯆꯥꯛ ꯂꯧꯔꯣ ꯌꯥꯔꯦ꯫ ꯃꯤꯗꯣ ꯀꯥꯏ ꯃꯣꯔꯥꯗꯣ ꯑꯝꯇ ꯄꯤꯌꯣ꯫ ꯏꯪꯉꯦ꯫ ꯉꯁꯥꯏ ꯂꯩꯕꯅꯦ꯫ ꯌꯥꯔꯕ? ꯑꯩ ꯐꯖꯅ ꯅꯝꯖꯔꯒꯦ꯫ ꯅꯝꯖꯔꯣ꯫ ꯑꯩ ꯀꯩ ꯏꯟꯖꯥꯡ? ꯅꯪ ꯀꯩꯅꯣ ꯈꯔ ꯄꯨꯔꯛꯑ ꯁꯂꯥ꯫ ꯐꯛ ꯑꯝꯇ ꯂꯩꯇ꯭ꯔꯕꯣ ꯑꯩꯈꯣꯏꯁꯦ? ꯑꯃꯗ ꯂꯧꯖꯔꯣꯕ꯫ ꯐꯛ ꯂꯧꯊꯣꯔꯛꯀꯦ, ꯐꯛ ꯂꯧꯊꯣꯔꯛꯀꯦ꯫ ꯏꯪꯉꯣꯏꯗ꯭ꯔꯥ ꯏꯕꯦꯝꯃ, ꯏꯃꯥ? ꯑꯩ ꯌꯥꯎꯔꯛꯑꯒꯦ, ꯅꯣꯏ ꯅꯨꯡꯉꯥꯏꯇ꯭ꯔꯦꯕ꯫ ꯅꯇꯣꯝ ꯅꯇꯣꯝ ꯂꯩꯕꯗꯣ꯫ ꯑꯉꯥꯡ ꯑꯃ ꯌꯥꯎꯗ꯭ꯔꯗꯤ ꯐꯠꯇꯦꯕ꯫ ꯁꯦ, ꯏꯕꯦꯝꯃ, ꯅꯣꯏꯅ ꯀꯦꯃꯦꯔꯥꯃꯦꯟ꯫ ꯑꯣꯟꯒꯦ, ꯑꯣꯟꯒꯦ꯫ ꯏꯕꯦꯝꯃ, ꯏꯕꯦꯝꯃ, ꯌꯥꯔꯕꯅꯤꯀꯣ? ꯑꯩꯈꯣꯏ ꯅꯣꯅꯣ ꯑꯣꯏꯅ ꯀꯃꯥꯏꯅ ꯇꯧꯕ? ꯅꯣꯅꯣ ꯂꯥꯛꯇꯦ ꯀꯩꯒꯤꯅꯣ? ꯚꯤꯗꯤꯑꯣ ꯅꯝꯃꯤ ꯁꯤꯗ, ꯆꯦ ꯊꯣꯏ꯫ ꯁꯤꯗ ꯅꯝꯃꯝꯃꯦ꯫ ꯑꯃꯦꯠꯄ ꯌꯥꯎꯗ꯭ꯔꯕꯣ? ꯂꯧꯍꯧꯗ꯭ꯔꯕ ꯈꯪꯗꯦ꯫ ꯂꯧꯍꯧꯗꯦ꯫ ꯂꯣꯏꯈ꯭ꯔꯕꯣ? ꯈꯪꯗꯦ꯫ ꯂꯧꯔꯣ, ꯑꯩ ꯃꯣꯔꯣꯛ ꯂꯣꯏ ꯆꯥꯔꯣꯏ꯫ ꯏꯆꯦ ꯍꯣꯏꯗꯤ ꯃꯣꯏ ꯄꯨꯂꯞ ꯂꯧꯔꯣ꯫ ꯃꯣꯔꯣꯛ ꯌꯥꯝ ꯁꯥꯏ, ꯑꯩ ꯆꯥ ꯉꯝꯃꯣꯏ꯫ ꯂꯣꯏ ꯂꯧꯔꯣ ꯍꯥꯏꯔꯒ꯫ ꯌꯥꯔꯦ, ꯈꯔ ꯆꯥꯎ, ꯐꯠꯇꯦꯕ꯫ ꯃꯣꯔꯣꯛ ꯁꯥꯏ꯫ ꯅꯪꯗꯤ? ꯅꯠꯇꯤꯌꯦ, ꯃꯣꯔꯣꯛ ꯃꯦꯠꯄ꯫ ꯑꯩꯗꯤ ꯆꯥ ꯉꯝꯃꯣꯏ꯫ ꯂꯨꯝꯃꯦ, ꯂꯨꯝꯃꯦ꯫ ꯒꯥꯔꯤ ꯑꯃꯨꯛ ꯊꯧꯅꯔꯣ, ꯔꯥꯏꯠ ꯆꯠꯂꯨꯁꯦ꯫ ꯀꯩꯝ ꯈꯜꯂꯨꯅꯨ, ꯀꯩꯝ ꯈꯜꯂꯨꯅꯨ, ꯑꯩꯅ ꯑꯍꯥꯟꯕꯅꯦ꯫ ꯅꯣꯏ ꯆꯝꯄ꯭ꯔꯥ ꯂꯩꯕ꯭ꯔꯣ? ꯅꯪꯒꯤ ꯅꯠꯇꯦ꯫ ꯌꯥꯝ ꯄꯤꯀꯣ꯫ ꯑꯗꯨꯗꯤ ꯌꯥꯎ ꯇꯨꯝꯃꯤ꯫ ꯆꯥꯛ ꯆꯥꯕꯗ ꯉꯥ ꯃꯆꯥꯗꯤ ꯕꯦꯔꯤ ꯄꯤꯛꯑꯝꯃꯦ꯫ ꯍꯧꯖꯤꯛꯀꯤ ꯍꯣꯔꯦꯟ ꯌꯦꯟ ꯊꯣꯡꯕ ꯇꯦꯡꯀꯣꯠ ꯑꯃ ꯍꯥꯞꯄꯨ꯫ ꯃꯁꯜ ꯊꯨꯅ ꯆꯥꯎꯈꯠꯂꯤ꯫ ꯋꯥ ꯌꯥꯝ ꯉꯥꯡꯉꯦ꯫ ꯋꯥꯔꯤ ꯂꯣꯏꯔꯦ, ꯆꯥꯛꯇꯤ꯫ ꯆꯠꯂꯣ, ꯅꯪꯕꯣ꯫ ꯌꯨꯝ ꯆꯠꯂꯣ꯫ ꯑꯩ ꯁꯥꯗꯦ꯫ ꯗꯥꯗꯨꯅ ꯅꯨꯡꯁꯤꯗꯅ ꯄꯤꯔꯛꯏꯁꯦ ꯅꯪ ꯉꯁꯥꯏ ꯍꯥꯏꯗꯕ꯭ꯔꯥ? ꯃꯥꯅ ꯑꯩ ꯅꯨꯡꯁꯤꯕꯤꯗꯦ, ꯃꯥ ꯈꯪꯗꯦ꯫ ꯑꯗꯨꯝ ꯇꯥꯔꯅꯤ ꯄꯤꯖꯩꯁꯦ꯫ ꯑꯩ ꯇꯥꯅꯤꯡꯗꯦ ꯃꯣꯏꯁꯦ꯫ ꯗꯥꯗꯨ ꯅꯪ ꯇꯥꯅꯤꯡꯕ꯭ꯔꯣ ꯁꯤꯗ? ꯑꯩ ꯃꯩ ꯈꯔ ꯑꯗꯨꯝ ꯇꯨꯝ ꯌꯥꯗꯦ꯫ ꯑꯩ ꯅꯍꯥꯟ ꯅꯣꯡ ꯅꯣꯡꯃ ꯃꯥꯒꯤ ꯑꯃ ꯈꯣꯏꯕꯗꯣ꯫ ꯃꯤꯒꯤ ꯑꯀꯥꯜꯂꯛꯇ ꯃꯤ ꯌꯦꯡꯗꯦꯕ꯫ ꯃꯣꯏ ꯀ꯭ꯔꯣꯛ ꯀ꯭ꯔꯣꯛ ꯃꯈꯣꯟꯗ ꯄꯤ ꯇꯥꯔꯦ꯫ ꯇꯥꯅꯤꯡꯉꯦꯅ ꯇꯧꯗꯦꯕ꯫ ꯃꯩꯈꯨ ꯈꯤꯇꯪ ꯄꯨꯔꯛꯑꯅꯤ, ꯃꯩꯈꯨ ꯄꯨꯔꯛꯑꯦ ꯍꯥꯏꯔ ꯃꯥ ꯇꯧꯕ꯫ ꯌꯥꯏꯕ, ꯃꯥ ꯊꯨꯕꯗꯣ ꯑꯩꯅ ꯇꯧꯕ ꯃꯇꯝ꯫ ꯁꯤꯗ ꯑꯝꯇ ꯊꯨꯔꯦ꯫ ꯂꯩ ꯃꯌꯥꯝꯁꯤꯗꯤ꯫ ꯑꯩ ꯇꯨꯝꯕ ꯂꯩꯐꯥꯎ ꯑꯩ ꯊꯨꯔꯦ꯫ ꯅꯪ ꯇꯧꯁꯜꯂꯁꯤ ꯂꯥꯛꯑꯣ꯫ ꯀꯥꯏ ꯊꯝꯗꯧꯅꯣ? ꯆꯪꯁꯤꯜꯂꯣ, ꯆꯪꯁꯤꯜꯂꯣ, ꯅꯃꯥꯏ꯫ ꯌꯨꯇ꯭ꯌꯨꯕ ꯚꯤꯗꯤꯑꯣ ꯅꯝꯃꯤꯀꯣ꯫ ꯍꯣꯔꯦꯟ ꯇꯥꯔꯒ ꯑꯃꯨꯛ ꯅꯣꯡꯃꯩ ꯄꯥꯏꯔꯛꯑꯅꯤꯀꯣ꯫ ꯍꯥꯏꯔꯛꯑꯣꯅꯦ꯫ ꯌꯥꯔꯦ꯫ ꯑꯩ ꯅꯣꯏ ꯕꯤꯠꯔꯨꯠꯇꯣ ꯍꯩꯅꯗꯦ꯫ ꯏꯀꯥꯏꯅ꯫ ꯕꯤꯠꯔꯨꯠꯁꯦ ꯍꯩꯅꯗꯦ꯫ ꯅꯥꯟꯕꯅꯤ ꯀꯩꯅꯣ꯫ ꯑꯉꯥꯡꯕ꯫ ꯅꯥꯟꯕꯅꯤ꯫ ꯏꯀꯥꯏꯅ꯫ ꯃꯃꯤꯠꯇꯣ ꯀꯣꯊꯣꯛꯎꯔ ꯅꯥꯀꯟ ꯃꯃꯤꯠꯇꯣ ꯀꯣꯊꯣꯛꯎꯔ꯫ ꯃꯥꯒꯤ ꯗꯥꯛꯇꯔ ꯈꯪꯉꯤ, ꯈꯪꯉꯤ꯫ ꯅꯥꯟꯕꯅꯤ, ꯅꯥꯟꯕꯅꯤ꯫ ꯀꯃꯥꯏꯅ ꯌꯦꯡꯉꯣ, ꯀꯃꯥꯏꯅ ꯌꯦꯡꯉꯣ꯫ ꯑꯝꯇ ꯀꯣꯊꯣꯛ, ꯗꯥꯛꯇꯔ ꯀꯣꯊꯣꯛ ꯃꯃꯤꯠꯇꯣ꯫ ꯆꯤꯡꯗꯩ ꯄꯨꯔꯛꯑꯦ꯫ ꯀꯞ ꯅꯨꯗꯜꯁ ꯆꯥꯕ ꯄꯤꯔꯛꯄ꯫ ꯋꯥꯅ ꯀꯥꯎꯔꯒ ꯃꯊꯛꯇ ꯊꯥꯔꯛꯄꯗ ꯀꯟꯅ ꯁꯤꯟꯊꯔꯒ꯫ ꯑꯗꯣ ꯑꯝꯇꯪ ꯏꯇꯩꯅ ꯋꯤꯁ ꯇꯧꯔ ꯒ꯭ꯌꯥꯟ ꯇꯥꯗꯣꯏꯅꯦ꯫ ꯅꯦꯛꯁ ꯄꯤꯖꯔꯛꯑꯔꯥ? ꯃꯃꯥꯟꯅꯕꯤ ꯀꯩꯁꯨ ꯏꯇꯩꯅ ꯋꯤꯁ ꯇꯧꯗꯅꯦ꯫ ꯃꯥꯁꯦ ꯆꯤꯜꯂꯤꯅꯦ꯫ ꯀꯔꯤꯅꯣ? ꯁꯨꯃꯥꯏꯅ ꯌꯦꯡꯉꯣꯕ꯫ ꯌꯥꯝ ꯁꯨꯃꯥꯏꯅ ꯇꯧꯔ ꯌꯦꯡꯉꯤ꯫ ꯀꯔꯤꯅꯣꯕ? ꯅꯪꯅ ꯁꯨꯃꯥꯏꯅ ꯗꯥꯗꯨ ꯍꯥꯏꯔꯗꯤ ꯀꯔꯝ ꯐꯖꯒꯦ? ꯑꯗꯣ ꯌꯦꯡꯉꯣ ꯅꯪ꯫ ꯐꯖꯅ ꯌꯦꯡꯉꯣ ꯍꯥꯏꯕ ꯁꯨꯃꯥꯏꯅ꯫ ꯍꯩꯌꯣ, ꯍꯩ, ꯅꯪ ꯅꯨꯄꯥ ꯈꯪꯅ ꯁꯣꯏꯗꯅ ꯇꯧꯁꯜꯂꯗꯤ ꯌꯦꯡ ꯊꯤꯔꯣꯏꯗ꯭ꯔꯣ? ꯀꯩꯅꯣꯒꯤ ꯆꯥꯛ ꯏꯟꯖꯥꯡ ꯌꯥꯎꯗ꯭ꯔꯦ, ꯊꯥꯡꯁꯣꯡꯒꯤ꯫ ꯑꯩꯗꯤ ꯃꯥꯡꯗ꯭ꯔꯦ꯫ ꯐꯖꯅ ꯂꯧꯈꯠꯂꯦ, ꯑꯄꯤꯛꯄꯗꯤ꯫ ꯑꯩ ꯏꯆꯥ ꯆꯥꯗꯦ, ꯊꯋꯥꯏ ꯅꯨꯡꯉꯥꯏꯇꯦ, ꯂꯣꯏ ꯂꯧꯈꯠꯂꯦ꯫ ꯃꯥꯕꯨ ꯂꯝꯕꯤꯗꯣ ꯈꯨꯟꯅꯥꯅꯅꯦ꯫ ꯍꯣꯏ, ꯅꯪ ꯌꯥꯝ ꯂꯩ꯫ ꯅꯪ ꯁꯤ ꯈꯨꯠ ꯍꯥꯝ ꯌꯥꯕ꯭ꯔꯣ, ꯁꯤꯁꯤꯡꯁꯦ? ꯌꯥꯏ ꯀꯩꯅꯣ, ꯀꯥꯔꯣꯏ ꯆꯤꯔꯦ꯫ ꯃꯥꯕꯨ ꯑꯝꯇ ꯍꯥꯝꯒꯦ꯫ ꯁꯤ ꯀꯩꯅꯣ? ꯍꯥ? ꯌꯥꯎꯋꯦ, ꯌꯥꯎꯋꯦ꯫ ꯃꯌꯥꯝ ꯀꯃꯥꯏ ꯀꯃꯥꯏ ꯇꯧꯒꯦ? ꯍꯥꯎꯋꯦ꯫ ꯑꯩꯈꯣꯏ ꯑꯅꯨꯁꯀꯥ ꯎꯗ꯭ꯔꯦ꯫ ꯑꯅꯨꯁꯀꯥ ꯀꯃꯥꯏ ꯇꯧꯏ ꯃꯍꯥꯎ? ꯍꯥꯎꯔꯦ꯫ ꯁꯤꯃꯗꯤ ꯀꯅꯥꯅꯣ? ꯑꯦꯟꯖꯦꯂꯤꯅꯥꯔꯥ? ꯍꯥꯎꯕ꯭ꯔꯥ? ꯑꯕꯨꯡꯉꯣ? ꯍꯥꯎꯋꯦ꯫ ꯈꯨꯕꯤ ꯊꯥꯡꯒꯠꯂꯣ꯫ ꯌꯥꯝ ꯍꯥꯎꯔꯦ꯫ ꯃꯌꯥꯝ ꯀꯃꯥꯏ ꯀꯃꯥꯏ ꯇꯧꯋꯦ? ꯅꯥꯎꯕ ꯀꯃꯥꯏ ꯇꯧꯋꯦ? ꯑꯁ, ꯌꯥꯝ ꯍꯥꯎꯔꯦ ꯉꯁꯤꯒꯤ ꯅꯨꯡꯉꯥꯏꯔꯕ ꯅ꯭ꯌꯨ ꯌꯔꯒꯤ ꯄ꯭ꯔꯣꯒ꯭ꯔꯥꯝ꯫ ꯑꯥꯔꯝꯁꯇ꯭ꯔꯣꯡ! ꯑꯣꯕꯣ! ꯀꯃꯥꯏ ꯇꯧꯒꯦ ꯃꯍꯥꯎꯁꯦ? ꯁꯨꯃꯥꯏꯅ ꯑꯃꯨꯛ ꯄꯨꯟꯕꯁꯦ ꯅꯨꯡꯉꯥꯏꯇ꯭ꯔꯥ? ꯃꯤ ꯆꯥ ꯂꯣꯏꯅꯔꯦ꯫ ꯇꯪꯈꯥꯏ ꯐꯥꯗ꯭ꯔꯤ꯫ ꯑꯩ ꯉꯥꯏꯖꯔꯅꯤ꯫ ꯖꯤꯔꯥꯗꯤ? ꯖꯤꯔꯥꯗ ꯍꯣꯏꯔꯥ? ꯑꯩ ꯅꯨꯡꯉꯥꯏ꯫ ꯅꯣꯏꯗꯤ, ꯅꯣꯏ ꯑꯍꯨꯝꯗꯤ? ꯑꯌꯨꯛꯀꯤ ꯀꯥꯏ? ꯑꯌꯨꯛ ꯉꯥꯏ꯫ ꯏꯪꯗ꯭ꯔꯣ ꯅꯣꯏ ꯑꯍꯨꯝꯁꯤꯕꯣ? ꯅꯠꯇꯦ, ꯁꯤꯁꯨ ꯄꯨꯈꯝꯁꯦ ꯌꯦꯡꯉꯨꯅꯦ꯫ ꯁꯤꯗꯤ ꯂꯣꯏꯔꯦ꯫ ꯄ꯭ꯂꯦꯌꯔꯅꯦ꯫ ꯑꯗꯨꯅꯦ ꯍꯥꯏꯁꯦ꯫ ꯄꯨꯈꯝꯁꯤꯕꯣ꯫ ꯖꯤꯝ ꯁꯥꯟꯅꯕꯅꯦ꯫ ꯃꯣꯏ ꯌꯥꯔꯕ? ꯅꯣꯏꯗꯤ? ꯄ꯭ꯔꯦꯝꯖꯤꯠ ꯅꯪꯗꯤ ꯑꯣꯕꯣ? ꯄ꯭ꯔꯦꯝꯖꯤꯠ! ꯀꯃꯥꯏ ꯇꯧꯔꯤ? ꯍꯥꯎꯕ꯭ꯔꯥ? ꯀꯃꯥꯏ ꯇꯧꯒꯦꯕ? ꯑꯩꯈꯣꯏ ꯑꯕꯨꯗꯤ ꯀꯃꯥꯏ ꯇꯧꯔꯤ? ꯃꯣꯔꯣꯛ ꯁꯥꯕ꯭ꯔꯥ? ꯀꯥꯏꯗꯩ ꯁꯥꯗꯕꯤꯗ ꯎ ꯃꯣꯔꯣꯛ ꯃꯌꯥꯝꯗꯣ ꯅꯣꯏꯅ ꯀꯂꯦꯖꯥ ꯃꯦꯠꯂꯤꯗꯣ ꯆꯥꯕ ꯉꯝꯕ꯭ꯔꯣ ꯅꯣꯏ ꯑꯅꯤ? ꯍꯥ? ꯑꯁ, ꯑꯗꯨꯅꯤ꯫ ꯃꯣꯔꯣꯛ ꯈꯨꯌꯥꯝꯗꯣ ꯑꯩꯗꯤ꯫ ꯑꯩꯈꯣꯏ ꯕꯨꯡꯉꯣ ꯆꯥꯁꯜꯂꯤꯔꯥ? ꯑꯕꯨꯡꯉꯣꯁꯦ ꯑꯩ ꯍꯥꯏꯗꯣꯛꯑꯔꯣꯏ, ꯁꯦꯀ꯭ꯔꯦꯠ꯫ ꯋꯦꯠ ꯆꯤꯡꯉꯤꯅꯦꯕ꯫ ꯑꯩꯈꯣꯏ ꯑꯕꯨꯡꯉꯣꯁꯦ ꯋꯦꯠ ꯆꯤꯡꯉꯤꯅꯦ꯫ ꯅꯍꯥꯟꯗꯩ ꯆꯥꯔꯛꯏ꯫ ꯂꯤꯖꯨ, ꯅꯪꯗꯤ? ꯆꯥꯛꯇꯤ? ꯑꯣ, ꯏꯔꯣꯝꯕ ꯀꯃꯥꯏꯅ ꯇꯧꯒꯦ? ꯑꯩꯈꯣꯏ ꯂꯩꯁꯥꯕꯤ ꯑꯍꯨꯝꯗꯤ? ꯋꯥꯒ ꯉꯥꯡ ꯁꯪꯗꯦꯅꯦ ꯅꯣꯏ ꯑꯍꯨꯝꯁꯦ꯫ ꯕꯦꯝꯊꯣꯏ, ꯅꯪ ꯋꯥ ꯉꯥꯡ ꯁꯪꯗ꯭ꯔꯕꯣ? ꯃꯁꯨ꯫ ꯃꯁꯨ ꯀꯃꯥꯏꯅ ꯇꯧꯔꯤ? ꯍꯥꯎꯋꯦ꯫ ꯑꯇꯣꯝꯕꯤ, ꯃꯁꯨ ꯑꯇꯣꯝꯕꯤꯗꯤ? ꯑꯗꯒꯤ ꯃꯣꯏ ꯀꯂꯦꯖꯥ ꯃꯦꯠꯄꯁꯦ ꯃꯩ ꯇꯥꯈ꯭ꯔꯦ ꯃꯣꯔꯣꯛꯁꯦ꯫ ꯁꯂꯥꯠ ꯂꯧꯔꯕꯣ? ꯂꯦꯞꯄ ꯆꯥꯛ ꯆꯥꯅꯕ꯫ ꯃꯈꯥꯒꯤ ꯀꯩꯅꯣ ꯌꯥꯎꯔꯛꯇ꯭ꯔꯕꯣ? ꯄꯥꯝꯃꯨꯏ, ꯆꯥꯛꯁꯦ ꯌꯥꯝ ꯂꯦꯝꯃꯤ꯫ ꯑꯩ ꯌꯦꯟꯂꯣ? ꯄꯤꯕꯨꯗꯤ ꯄꯤꯖꯗꯣꯏꯅꯤ, ꯑꯗꯣ ꯄꯥꯝꯃꯨꯕꯩ ꯋꯥꯅꯤ꯫ ꯌꯥꯝ ꯋꯥꯅ ꯂꯧꯗꯤ ꯆꯤꯡꯈꯠꯂꯛꯏꯕ ꯄꯥꯝꯃꯨꯏꯁꯦ꯫ ꯅꯥꯎꯕ, ꯅꯪꯗꯤ ꯌꯥꯝ ꯊꯨꯅ ꯀꯩꯅꯣ ꯇꯧꯋꯤ, ꯆꯥꯈ꯭ꯔꯕꯣ? ꯗꯕꯜ ꯀ꯭ꯔꯣꯞꯄꯤꯡꯅꯦ꯫ ꯆꯪꯉꯦ, ꯉꯁꯥꯏꯒꯤꯗꯣ ꯄꯨꯛ ꯊꯥꯡꯒꯠꯂꯒꯦ ꯇꯧꯋꯦꯕ, ꯑꯗꯨ ꯈꯤꯇꯪ ꯈꯛ ꯆꯥꯔꯦ꯫ ꯅꯣꯏ ꯆꯥꯕ ꯄꯨꯔꯥ? ꯅꯣꯏ ꯊꯥꯏ ꯆꯥ ꯌꯦꯟꯅꯔꯕꯣ? ꯍꯥ? ꯅꯪꯗꯤ? ꯅꯪꯗꯤ? ꯅꯣꯏ ꯑꯣꯛꯑꯕꯣ? ꯃꯔꯨ ꯑꯣꯏꯔꯁꯨ ꯌꯥꯏꯌꯦ꯫ ꯃꯔꯨ ꯑꯝꯇ ꯌꯥꯎꯗꯤꯌꯦ꯫ ꯂꯤꯟꯊꯣꯏꯉꯝꯕꯤ, ꯑꯣꯛꯑꯕꯣ? ꯑꯁ, ꯃꯣꯔꯣꯛ ꯁꯥꯕ꯭ꯔꯣ? ꯀꯩ ꯆꯥꯕꯩꯅꯣ ꯃꯣꯔꯣꯛ ꯁꯥꯏꯗꯣ? ꯀꯔꯤꯗꯩꯅꯣ ꯃꯣꯔꯣꯛ ꯁꯥꯏꯗꯣ? ꯑꯃꯦꯠꯄ ꯆꯥꯁꯜꯂꯨꯕ꯫ ꯑꯦꯃꯤꯗꯤ, ꯑꯦꯃꯤ, ꯅꯪꯗꯤ ꯀꯩꯝ ꯆꯥꯗ꯭ꯔꯦ? ꯑꯩꯈꯣꯏ ꯑꯦꯃꯤꯗꯤ ꯊꯕꯤꯅꯦ ꯌꯥꯝ ꯆꯥꯏꯁꯦ꯫ ꯅꯪꯒꯤ ꯇꯣꯉꯥꯟꯅ ꯊꯕꯤꯗꯣ ꯇꯣꯉꯥꯟꯅ ꯈꯥꯏꯗꯣꯛꯑꯝ ꯁꯨꯔꯝꯅꯤ꯫ ꯁꯂꯥꯠ ꯆꯥꯗ꯭ꯔꯣ ꯅꯪꯗꯤ? ꯐꯔꯦ, ꯐꯔꯦ꯫ ꯅꯣꯏꯗꯤ ꯅꯣꯏ, ꯃꯁꯥꯗꯤ ꯐꯔꯤꯅꯦ ꯑꯩꯈꯣꯏ ꯃꯤꯁꯦ, ꯆꯥꯕ ꯊꯛꯄꯗꯗꯤ ꯌꯥꯝ ꯆꯥꯗꯕ꯫ ꯑꯦꯃꯤ, KFC ꯑꯣꯏꯅ ꯆꯥꯁꯤꯔꯥ? ꯑꯩꯒꯤ ꯚꯤꯗꯤꯑꯣꯁꯦ ꯁ꯭ꯋꯥꯏꯗ ꯁꯨꯝ ꯂꯣꯏꯁꯤꯜꯂꯒꯦ꯫ ꯑꯅꯤꯁꯤꯅ ꯀꯝꯗꯧꯔꯤ? ꯑꯅꯤꯁꯤꯅ ꯇꯣꯛꯑꯣ ꯌꯥꯔꯦ꯫ ꯌꯥꯝꯅꯒ ꯇꯧꯖꯔꯣꯏꯗ, ꯈꯤꯇꯪꯒꯤ ꯋꯥꯅꯤ꯫ ꯑꯅꯤꯁꯤꯅ ꯃꯕꯥꯅꯤ ꯆꯥꯎ ꯌꯥꯗꯕꯒꯤ ꯑꯥꯅ ꯇꯧꯅ ꯂꯩꯔꯝꯃꯦ꯫ ꯃꯤ ꯀꯧꯒꯦ, ꯃꯤ ꯀꯧꯒꯦ꯫ ꯇꯧꯔꯦ, ꯇꯧꯔꯦ, ꯇꯧꯔꯦ꯫ ꯌꯥꯗ꯭ꯔꯦꯅꯦ ꯇꯧꯔꯤꯁꯦ꯫ ꯉꯁꯥꯏ ꯅꯨꯡꯗꯥꯡ ꯋꯥꯏꯔꯝ ꯌꯥꯝ ꯆꯥꯈꯤꯕꯅꯤꯅꯦ꯫ ꯆꯤꯟꯊꯤꯕꯤ, ꯆꯤꯟꯊꯤꯕꯤ꯫ ꯅꯨꯡꯗꯥꯡ ꯋꯥꯏꯔꯝ ꯆꯥꯔꯣꯏ, ꯆꯥꯔꯣꯏ, ꯆꯥꯔꯣꯏ꯫ ꯁꯨꯃꯥꯏꯅ ꯅꯨꯡꯊꯤꯟ ꯍꯤꯡꯆꯥꯕꯤ, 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 ꯍꯤꯡꯆꯥꯕꯤ꯫ ꯆꯤꯔꯣꯝ ꯍꯤꯡꯆꯥꯕꯤ, ꯍꯤꯡꯆꯥꯕꯤ꯫ ꯍꯤꯡꯆꯥꯕꯤ, ꯍꯤꯡꯆꯥꯕꯤ꯫ ꯍꯤꯡꯆꯥꯕ ꯂꯥꯛꯑꯦ, ꯍꯤꯡꯆꯥꯕꯁꯨ ꯂꯥꯛꯑꯦ, ꯍꯤꯡꯆꯥꯕꯤ ꯆꯠꯇ꯭ꯔꯦ꯫ ꯍꯤꯡꯆꯥꯕꯤ꯫ ꯃꯣꯏ ꯂꯥꯛꯑꯦ, ꯃꯣꯏ ꯂꯥꯛꯑꯦ꯫ ꯀꯅꯥꯅꯣ, ꯀꯅꯥꯅꯣ ꯂꯥꯛꯏꯗꯣ? ꯃꯤ ꯃꯌꯥꯒ ꯂꯣꯏ ꯇꯦꯛꯈ꯭ꯔꯦ ꯐꯨꯕꯗ꯫ ꯃꯌꯥ ꯅꯨꯡꯗꯥꯡ ꯀꯤꯔꯦ, ꯇꯨꯃꯤꯟꯅ, ꯇꯨꯃꯤꯟ ꯂꯩꯖꯧ꯫ ꯅꯆꯥꯅꯨꯄꯥꯒ ꯐꯨꯅ ꯐꯨꯅꯗꯅ ꯂꯩꯔꯝꯃꯕꯣ, ꯏꯃꯥ? ꯍꯥ? ꯀꯩꯗꯧꯋꯦ ꯍꯥꯏꯕꯅꯣ? ꯁꯤ ꯀꯩꯗꯧꯋꯦ ꯍꯥꯏꯅꯣ? ꯁꯤ ꯀꯨꯊꯛꯂꯣ꯫ ꯑꯍꯨꯝ ꯊꯛꯆꯜꯂꯨ꯫ ꯍꯥꯎꯋꯦ, ꯍꯥꯎꯋꯦ꯫ ꯑꯩꯁꯦ ꯚꯤꯗꯤꯑꯣ ꯅꯝꯕ ꯀꯩꯅꯣꯁꯦ ꯌꯥꯗ꯭ꯔꯦ, ꯂꯥꯏꯒꯤꯁꯦ꯫ ꯃꯣꯏ ꯚꯤꯗꯤꯑꯣ ꯅꯝꯃꯔꯣꯏꯅ ꯄꯔꯗꯥ ꯑꯝꯇ ꯆꯤꯡꯁꯤꯜꯂꯝꯕꯅꯦ꯫ ꯍꯥꯎꯏ꯫ ꯌꯥꯝ ꯍꯥꯎꯋꯦ ꯑꯁꯤꯗꯤ꯫ ꯑꯍꯨꯝ ꯕꯅꯥꯟ ꯇꯧꯔꯣ, ꯑꯍꯨꯝ ꯕꯅꯥꯟ ꯇꯧꯔꯣ, ꯕꯅꯥꯟ ꯇꯧꯔꯣ꯫ ꯇꯣꯛꯑꯁꯦ ꯏꯕꯥꯅꯤ꯫ ꯃꯆꯥ ꯑꯍꯨꯝ ꯕꯅꯥꯟ ꯇꯧꯔꯣ, ꯕꯅꯥꯟ, ꯕꯅꯥꯟ꯫ ꯏꯃꯥ꯫ ꯌꯥꯔꯕ꯭ꯔꯣ? ꯑꯍꯨꯝ ꯕꯅꯥꯟ ꯇꯧꯔꯣ꯫ ꯑꯍꯨꯝ꯫ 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 ꯑꯍꯨꯝ ꯕꯅꯥꯟ ꯇꯧꯔꯣ, ꯕꯅꯥꯟ꯫ ꯑꯍꯨꯝ꯫ ꯕꯥꯀꯔ ꯕꯥꯅ, ꯕꯅꯥꯟ, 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 ꯕꯅꯥꯟ ꯇꯧꯔꯣ꯫ ꯕꯅꯥꯟ, ꯕꯅꯥꯟ ꯇꯧꯔꯣ, ꯕꯅꯥꯟ꯫ ꯕꯅꯥꯟ, ꯕꯥꯀꯟ, ꯕꯅꯥꯟ, ꯅꯥꯀꯟ, ꯕꯅꯥꯟ꯫ ꯕꯅꯥꯟ꯫ ꯑꯗꯨꯗꯤ ꯂꯥꯜꯂꯦ꯫ ꯌꯥꯔꯦ꯫ ꯂꯥꯜꯂꯦ, ꯕꯅꯥꯟ, ꯂꯥꯜꯂꯦ, ꯕꯅꯥꯟ ꯇꯧꯔꯣ꯫ ꯂꯥꯟꯗꯦ꯫ ꯂꯥꯜꯂꯦ, ꯕꯅꯥꯟ ꯇꯧꯔꯣ꯫ ꯁꯨꯡꯂꯥꯟ ꯂꯥꯟꯗꯦ꯫ ꯂꯥꯜꯂꯦ, ꯕꯅꯥꯟ ꯇꯧꯔꯣ꯫ ꯂꯥꯟꯗꯦꯕ꯫ ꯂꯥꯜꯂꯦ, ꯑꯗꯨ ꯕꯅꯥꯟ ꯇꯧꯔꯣꯕ꯫ ꯇꯧꯔꯣꯏ꯫ ꯇꯧꯔꯣ꯫ ꯅꯃꯥꯏ ꯅꯪ ꯀꯧꯔꯛꯑꯣ꯫ ꯂꯥꯛ, ꯂꯥ, ꯂꯥꯛ, ꯂꯥ, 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 ꯂꯥ꯫ ꯑꯗꯨꯅꯦꯕ꯫ ꯑꯗꯨꯅꯦꯕ꯫ ꯇꯧꯔꯣ, ꯃꯥ ꯇꯧꯔꯣ, ꯑꯗꯨꯗꯤ꯫ ꯍꯥ꯫ ꯇꯧꯔꯣ꯫ ꯂꯥꯜꯂꯦ, ꯕꯅꯥꯟ꯫ ꯎꯄꯥꯏ ꯂꯩꯇꯦ, ꯒ꯭ꯌꯥꯟ ꯇꯥꯗꯦ ꯇꯧꯔꯤꯁꯦ꯫ ꯉꯁꯥꯏ ꯅꯨꯡꯊꯤꯟꯅ ꯒ꯭ꯌꯥꯟ ꯌꯥꯝ ꯇꯥꯕ꯫ ꯅꯨꯡꯊꯤꯟꯒꯤꯗꯨꯗꯤꯀꯣ, ꯑꯁ, ꯒ꯭ꯌꯥꯟ ꯇꯥꯕ꯫ ꯑꯗꯨ ꯅꯨꯡꯗꯥꯡꯅ ꯀꯩꯅꯣ ꯇꯧꯕ꯫ ꯊꯛꯆꯜꯂꯣ, ꯊꯛꯆꯜꯂꯣ, ꯏꯃꯥ꯫ ꯍꯥꯎꯏ꯫ ꯑꯁ, ꯈꯨꯍꯥꯎ ꯑꯃ꯫ ꯃꯄꯥꯟꯗꯅꯦ꯫ ꯁꯨꯃꯥꯡꯗꯅꯦ ꯅꯁꯨ ꯅꯆꯥ ꯃꯌꯥꯝ ꯑꯃ ꯆꯥꯛ ꯆꯥꯍꯧꯔꯤ꯫ ꯌꯦꯟ ꯆꯥꯔꯤ ꯌꯥꯎꯁꯤꯔꯣ? ꯆꯥꯛ ꯆꯥꯍꯧꯔꯤ꯫ ꯌꯥꯎꯁꯤ꯫ ꯌꯦꯟ ꯆꯥꯔꯨꯔꯣ? ꯏꯃꯥ ꯆꯥꯎꯁꯦ ꯍꯥꯏꯕ ꯅꯍꯥꯟꯋꯥꯏꯗꯤ ꯃꯃꯥꯡ ꯆꯍꯤꯗꯗꯤ ꯏꯃꯥ ꯊꯣꯛꯑꯒ ꯌꯦꯡꯕꯅꯦ꯫ ꯑꯎꯟꯕꯅ ꯍꯥꯟꯗ꯭ꯔꯣ? ꯈꯔ ꯍꯦꯟꯖꯜꯂꯕꯅꯤꯅ꯫ ꯄꯥꯏ, ꯑꯎꯟꯕꯅ ꯍꯥꯟꯗ꯭ꯔꯣ? ꯚꯤꯗꯤꯑꯣꯁꯤꯁꯨ ꯁ꯭ꯋꯥꯏꯗ ꯁꯨꯝ ꯂꯣꯏꯁꯤꯜꯂꯒꯦ꯫ ꯏꯃꯥ, ꯕꯥꯏ ꯕꯥꯏ꯫ ꯕꯥꯏ ꯕꯥꯏ꯫ ꯕꯥꯏ ꯕꯥꯏ꯫ Happy New Year. Happy New Year. ꯕꯥꯏ ꯕꯥꯏ꯫ ꯅꯥꯎꯕꯣꯏꯒ ꯑꯗꯒꯤ ꯅꯅꯥꯎꯒ ꯌꯥꯎꯗ꯭ꯔꯦ꯫ ꯑꯗꯨꯅ ꯂꯦꯡꯉꯣꯏꯕ ꯅꯠꯇꯦ꯫ ꯍꯜꯂꯛꯇ꯭ꯔꯤꯌꯦ ꯅꯣꯡꯉꯥꯟꯕꯗꯒꯤ꯫ ꯅ꯭ꯌꯨ ꯌꯔꯅꯤꯅ ꯃꯣꯏ ꯄ꯭ꯔꯣꯒ꯭ꯔꯥꯝ ꯆꯠꯂꯤꯕ꯫ ꯃꯥꯏ ꯃꯅꯥꯛ ꯆꯪꯉꯨꯕ ꯇꯦꯇꯨꯒꯤꯗꯤ ꯃꯈꯣꯟꯅꯦꯕ꯫ ꯌꯥꯝ ꯀꯤꯔꯦ꯫ ꯍꯥ? ꯀꯔꯤ? ꯀꯔꯤ? ꯅꯪ ꯀꯔꯤ ꯇꯧꯕ? ꯏꯁꯩꯁꯤꯁꯨ ꯌꯥꯔꯣꯏꯗꯧꯅꯤ ꯇꯧꯔꯤꯁꯦ꯫ ꯆꯠꯂꯣ ꯅꯌꯨꯝꯗ꯫ ꯀꯥꯏꯗꯅꯣ? ꯀꯥꯏ ꯆꯠꯇꯣꯏꯅꯣ? ꯅꯌꯨꯝꯗ꯫ ꯌꯨꯝꯅꯦ ꯁꯦ꯫ ꯁꯤ ꯅꯠꯇꯦ꯫ ꯁꯦ, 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 ꯁꯦ꯫ ꯐꯥꯎꯁꯦ ꯀꯩꯅꯣ? ꯑꯩꯉꯣꯟꯗ ꯌꯦꯡꯉꯣ, ꯑꯩꯉꯣꯟꯗ ꯌꯦꯡꯉꯣ꯫ ꯅꯈꯨꯠꯇꯣ ꯀꯣꯔꯣ꯫ ꯅꯪ ꯍꯥꯠꯂꯒꯦ꯫ ꯍꯥꯠꯂꯕ꯭ꯔꯣ? ꯍꯥꯠꯂꯦ꯫ ꯃꯤ ꯍꯥꯠꯄ꯭ꯔꯥ ꯍꯥꯏꯔꯣ? ꯃꯤ ꯍꯥꯠꯄ ꯀꯥꯊꯨꯕꯤ ꯅꯠꯇꯦ꯫ ꯀꯥꯊꯨꯕꯤꯅꯦ ꯅꯪ꯫ ꯅꯪꯅ ꯑꯃ ꯍꯥꯏꯔꯁꯨ ꯇꯧꯊꯣꯔꯛꯄꯗ ꯑꯃ ꯇꯧꯊꯣꯔꯛꯀꯅꯤ, ꯌꯥꯔꯣꯏꯕ꯫ ꯏꯪꯕꯅꯁꯨ ꯁꯤꯔꯦꯕ ꯑꯩꯁꯦ꯫ ꯀꯅꯥꯅꯣ ꯀꯤꯔꯤꯕꯣ? ꯑꯩ ꯏꯪꯕꯅ ꯁꯤꯔꯦꯕ꯫ ꯃꯀꯣꯛꯁꯦ ꯍꯥ? ꯏꯁꯦ꯫ ꯏꯪꯉꯦꯕ, ꯌꯥꯝꯅ ꯏꯪꯉꯦꯕ꯫ ꯏꯪꯉꯦ꯫ ꯑꯩꯗꯤ ꯏꯪꯊꯝꯃꯅꯦ꯫ ꯏꯃꯥꯒꯤꯗꯤ ꯃꯩ ꯂꯣꯏ ꯌꯥꯏꯕꯅꯤꯅ ꯀꯩꯅꯣ ꯇꯧꯗꯦ ꯑꯩꯗꯤ꯫ ꯅꯨꯡꯁꯤꯗꯕꯗꯣ꯫ ꯑꯣ, ꯅꯨꯡꯁꯤꯗꯦ꯫ ꯄꯨꯟꯖꯜꯂꯣ, ꯄꯨꯟꯖꯜꯂꯣ꯫ ꯁꯟ ꯋꯥꯏꯕ ꯋꯥꯏ ꯁꯟ꯫ ꯑꯩ ꯃꯣꯃꯣꯟꯗ꯫ ꯁꯨꯃꯥꯏꯅ ꯉꯁꯥꯏꯗꯩ ꯇꯧꯔꯤꯅꯦ, ꯃꯣꯃꯣꯅ ꯑꯩ ꯌꯦꯡꯉꯔꯥꯎ, ꯌꯦꯡꯉꯔꯥꯎ ꯍꯥꯏꯔꯦ ꯑꯩꯈꯣꯏ ꯃꯥꯅ꯫ ꯃꯣꯃꯣ ꯁꯤ ꯑꯃꯨꯛꯇ ꯍꯥꯠꯇꯣꯛꯑꯔꯣ? ꯃꯣꯃꯣꯗꯤ ꯃꯣꯟꯗ꯭ꯔꯣ? ꯃꯣꯜꯂꯦ꯫ ꯃꯣꯃꯣꯅꯦꯗꯣ, ꯃꯣꯃꯣꯅ ꯌꯥꯝ ꯀꯟꯅ, ꯃꯣꯃꯣꯅ ꯀꯟꯅ ꯏꯟꯁꯤꯟꯕꯤꯒꯅꯨ꯫ ꯇꯧꯅꯣ! ꯃꯥꯃ꯫ ꯇꯧꯅꯣ! ꯃꯣꯃꯣ꯫ ꯍꯥꯎ꯫ ꯅꯪ ꯍꯦ, ꯍꯥꯠꯇꯣꯛꯀꯦ ꯇꯧꯅꯨ, ꯃꯣꯃꯣ ꯌꯥꯝ ꯀꯟꯅ ꯏꯟꯁꯤꯟꯕꯤꯅꯣ ꯃꯤ꯫ ꯍꯥꯠꯂꯔꯣ? ꯌꯥꯝ ꯀꯟꯅ ꯏꯟꯁꯤꯟꯕꯤꯅꯣ ꯍꯥꯏꯔꯒ꯫ ꯍꯥꯠꯂꯦ꯫ ꯁꯤꯔ ꯃꯥꯜꯂꯦ꯫ ꯅꯨꯡꯉꯥꯏꯔꯕ? ꯃꯣꯃꯣ, ꯁꯟꯗꯨꯅ ꯍꯥꯠꯇꯣꯛꯈ꯭ꯔꯕ? ꯍꯥꯠꯇꯣꯛꯑꯦ꯫ ꯑꯁ꯫ ꯍꯥꯠꯂꯁꯦ꯫ ꯁꯟ ꯁꯤꯔꯦ, ꯁꯟ ꯁꯤꯔꯦ꯫ ꯁꯤꯔꯦ, ꯁꯟ ꯁꯤꯔꯦ꯫ ꯁꯟꯁꯦ ꯃꯅꯥ ꯂꯩꯔꯥ? ꯃꯅꯥ ꯂꯩ꯫ ꯃꯅꯥ ꯂꯩꯊꯠꯂꯤꯕ꯫ ꯃꯆꯥꯅꯨꯄꯥ ꯁꯤꯔꯕ? ꯃꯆꯥꯅꯨꯄꯥ ꯁꯤꯔꯦ꯫ ꯌꯦꯡꯉꯨ꯫ ꯀꯩꯗꯧꯔꯤꯅꯣ ꯏꯃꯥ? ꯃꯆꯥꯅꯨꯄꯥ ꯁꯤꯔꯦ꯫ ꯁꯤꯗꯦ꯫ ꯆꯠꯂꯣ ꯅꯌꯨꯝꯗ꯫ ꯅꯀꯣꯛꯇ ꯄꯥꯛ ꯑꯣꯏꯔꯦ꯫ ꯁꯨꯡꯂꯥꯛ ꯂꯥꯛꯀꯅꯨ꯫ ꯑꯩꯈꯣꯏꯗꯤ ꯃꯣꯃꯣ ꯍꯥꯏꯁꯦ, ꯃꯣꯏ ꯃꯣꯃꯣ, ꯃꯣꯃꯣ ꯇꯧꯕꯁꯦ꯫ ꯌꯥꯝ ꯀꯟꯅ ꯏꯟꯁꯤꯜꯂꯛꯀꯅꯣꯕ ꯅꯪꯅ꯫ ꯑꯩ ꯅꯨꯡꯁꯤꯗꯦꯕ꯫ ꯃꯣꯃꯣ꯫ ꯆꯤꯟꯊꯤꯕꯤ, ꯆꯤꯟꯊꯤꯕꯤ꯫ ꯆꯤꯟꯊꯤꯕ, ꯆꯤꯟꯊꯤꯕ꯫ ꯃꯣ, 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 ꯃꯣ꯫ ꯋꯥꯏꯔꯦ꯫ ꯃꯣ, ꯋꯥꯏꯔꯦ꯫ ꯋꯥꯏꯔꯦ꯫ ꯃꯣ, ꯋꯥꯏꯔꯦ, ꯋꯥꯏꯔꯦ꯫ ꯁꯟꯅ ꯋꯥꯏꯔꯤꯕ꯫ ꯁꯟꯅ ꯋꯥꯏꯕ꯫ ꯑꯩ꯫ ꯌꯥꯔꯦꯁꯦ, ꯌꯥꯔꯦꯁꯦ, ꯋꯥꯔꯝꯃꯅꯤꯁꯦ, ꯋꯥꯔꯅꯤꯁꯦ, ꯂꯣꯏꯁꯜꯂꯣꯁꯦ, ꯌꯥꯔꯦ꯫ ꯂꯣꯏꯁꯜꯂꯦ, ꯌꯥꯔꯦ꯫ ꯌꯥꯔꯦ, ꯏꯃꯥ, ꯏꯁꯤꯡꯗꯣ ꯊꯛꯇꯣꯛꯑꯣꯁꯦ꯫ ꯏꯆꯥ ꯅꯨꯄꯥꯅ ꯏꯁꯤꯡ ꯄꯤꯊꯛꯏꯁꯦ, ꯊꯛꯇꯣꯛꯑꯣ꯫ ꯇꯨꯜꯁꯤ ꯌꯥꯜꯂꯕꯣ? ꯌꯥꯜꯂꯤꯅꯤ꯫ ꯑꯣ꯫ ꯑꯩꯈꯣꯏ ꯃꯥꯁꯦ ꯇꯨꯜꯁꯤꯁꯤꯗꯤ ꯑꯗꯨꯝ ꯄꯤꯊꯛꯑꯕꯅꯦ꯫ ꯇꯨꯜꯁꯤꯁꯦ ꯌꯥꯝ ꯐꯩꯌꯦ꯫ ꯏꯃ꯭ꯌꯨꯟ ꯁꯤꯁꯇꯦꯝꯁꯨ ꯀꯟꯈꯠꯍꯜꯂꯦ ꯍꯥꯏ꯫ ꯃꯣ, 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 ꯃꯣ꯫ ꯆꯠꯂꯣ ꯂꯥꯛꯑꯣ꯫ ꯆꯤꯟꯊꯤꯕꯤ, ꯆꯤꯟꯊꯤꯕꯤ꯫ ꯆꯤꯟꯊꯤꯕꯤ꯫ ꯃꯣ, ꯃꯣ꯫ ꯃꯣꯃꯣ, ꯅꯪ ꯌꯥꯝꯅ ꯏꯟꯁꯤꯟꯒꯅꯨ ꯍꯥꯏꯕꯅꯦꯃꯤ, ꯀꯩꯅꯣꯅꯦ? ꯃꯣꯔꯤꯕ꯫ ꯃꯥ! ꯋꯥꯏꯔꯦ꯫ ꯀꯅꯥ ꯋꯥꯏ, ꯀꯅꯥ ꯋꯥꯏ? ꯁꯟꯅꯦ, ꯁꯟꯅꯦ ꯁꯟ ꯃꯥꯏꯁꯦ꯫ ꯀꯅꯥ ꯋꯥꯏꯅꯣꯕ? ꯁꯟ ꯋꯥꯏꯔꯤꯕ꯫ ꯀꯅꯥ ꯋꯥꯏꯅꯣꯕ? ꯑꯩꯗꯅꯦ꯫ ꯅꯣꯛꯇꯧꯗ ꯉꯥꯏꯔꯤ, ꯌꯦꯡꯉꯨꯅꯦ ꯇꯧꯔꯤꯁꯦ ꯑꯩꯈꯣꯏ ꯃꯥꯁꯦ꯫ ꯇꯨꯔꯦꯅꯦ꯫ ꯑꯉꯥꯡ ꯃꯆꯥꯒ ꯆꯞ ꯃꯥꯟꯅꯩ꯫ ꯇꯨꯁꯜꯂꯦ꯫ ꯋꯥꯏꯔꯦ, ꯋꯥꯏꯔꯦ꯫ ꯋꯥꯏꯔꯦ, ꯋꯥꯏꯔꯦ꯫ ꯆꯤꯔꯣꯝꯕꯗ ꯋꯥꯏꯔꯦ꯫ ꯀꯅꯥꯅ ꯋꯥꯏꯈ꯭ꯔꯦ? ꯆꯠꯈ꯭ꯔꯦ꯫ ꯆꯤꯟꯊꯤꯕ꯫ ꯑꯣ, ꯆꯤꯟꯊꯤꯕ꯫ ꯐꯨꯀꯠꯆꯔꯦ꯫ ꯏꯃꯥ, ꯏꯃꯥ, ꯑꯗꯨꯃꯥꯏꯅ ꯀꯩꯅꯣ ꯌꯥꯔꯦ꯫ ꯂꯣꯏꯁꯜꯂꯁꯤꯁꯦ꯫ ꯉꯥꯏꯈꯣ꯫ ꯂꯣꯏꯁꯜꯂꯒꯦ, ꯂꯣꯏꯁꯜꯂꯒꯦ꯫ ꯀꯩꯗꯧꯔꯦ ꯍꯥꯏꯅꯣ? ꯋꯥꯏꯅꯕ ꯂꯣꯏꯁꯜꯂꯣ ꯌꯥꯔꯦ꯫ ꯂꯣꯏꯁꯜꯂꯦ꯫ ꯋꯥꯏꯔꯨꯔꯅꯨ ꯌꯥꯔꯦ꯫ ꯋꯥꯏꯅꯤ꯫ ꯗꯣꯡ, ꯗꯣꯡ, ꯗꯣꯡ꯫ ꯋꯥꯏꯅꯤ꯫ ꯅꯪ ꯋꯥꯏꯔꯣ? ꯑꯩ ꯋꯥꯏꯔꯔꯣꯏ, ꯋꯥꯔꯦ꯫ ꯏꯃꯥ, ꯅꯪ ꯋꯥꯔꯦ, ꯇꯣꯛꯑꯣ꯫ ꯃꯣꯃꯣ ꯇꯣꯛꯑꯣꯃꯤ, ꯏꯃꯥ, ꯋꯥꯔꯦ꯫ ꯋꯥꯔꯦꯕ, ꯇꯣꯛꯑꯣꯕ꯫ ꯋꯥꯔꯦ꯫ ꯋꯥꯔꯦꯗ, ꯋꯥꯔꯦ꯫ ꯁꯤꯔꯕꯣ? ꯁꯤꯔꯦ, ꯁꯤꯔꯦ꯫ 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 ꯁꯤꯔꯦꯅꯦ꯫ ꯑꯁ꯫ ꯁꯤꯔꯝꯃꯦ꯫ ꯆꯤꯔꯣꯝꯕꯦꯝꯃ ꯆꯤꯟꯊꯤꯕꯤ꯫ ꯆꯤꯔꯣꯝꯕꯦꯝꯃ ꯀꯠꯊꯨꯕꯤ, ꯀꯠꯊꯨꯕꯤ꯫ ꯑꯝꯇ ꯍꯥꯏꯅꯣꯃꯦ꯫ ꯀꯅꯥ ꯍꯥꯏꯅꯣ? ꯆꯤꯔꯣꯝꯕꯦꯝꯃ ꯐꯖꯕꯤ, ꯐꯖꯕꯤ꯫ ꯐꯖꯕꯤ, ꯀꯠꯊꯨꯕꯤ꯫ ꯆꯠꯂꯣ ꯅꯌꯨꯝꯗ꯫ ꯅꯌꯨꯝ ꯆꯠꯂꯣꯀꯣ꯫ ꯑꯉꯥꯡ ꯃꯌꯥꯝꯁꯦ꯫ ꯁꯤ ꯅꯣꯏ ꯂꯩꯔꯝꯃ ꯂꯥꯛꯄꯤꯔꯣ꯫ ꯇꯣꯛꯑꯣ, ꯇꯣꯛꯑꯣ꯫ ꯃꯈꯣꯡ ꯍꯥꯝꯕ ꯈꯣꯠꯄ ꯇꯧꯔꯅꯤ ꯃꯤ ꯏꯪꯉꯗꯤ꯫ ꯇꯣꯛꯑꯁꯤ ꯌꯥꯔꯕꯣ? ꯌꯥꯔꯦꯁꯦ, ꯀꯨꯊꯠꯈ꯭ꯔꯣ, ꯀꯨꯊꯠꯈ꯭ꯔꯣ꯫ ꯇꯣꯛꯑꯣ, ꯌꯥꯔꯦ, ꯇꯣꯛꯑꯣ, ꯇꯣꯛꯑꯣ, ꯌꯥꯔꯦ, ꯇꯣꯛꯑꯣ, ꯇꯣꯛꯑꯣ꯫ ꯊꯥꯗꯣꯛꯑꯣ, ꯊꯥꯗꯣꯛꯑꯣ꯫ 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 ꯇꯩꯊꯣꯛꯀꯦ ꯇꯧꯕ꯫ ꯀꯥꯏ, ꯀꯥꯏ, ꯇꯩꯊꯣꯛꯑꯣ꯫ ꯇꯩꯊꯣꯛꯑꯁꯦ, ꯇꯩꯊꯣꯛꯑꯁꯦ, ꯇꯩꯊꯣꯛꯑꯁꯦ꯫ ꯇꯩꯊꯣꯛꯑꯦ꯫ ꯇꯩꯊꯣꯛꯑꯦ, ꯌꯥꯔꯦ, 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 ꯂꯣꯏꯔꯦ꯫ ꯑꯣ, ꯂꯥꯛꯑꯦ, ꯂꯥꯛꯑꯦ, ꯂꯤꯖꯨꯟ ꯂꯥꯛꯑꯦ, ꯂꯤꯖꯨꯟ! ꯃꯅꯥꯇꯣꯟꯁꯦ ꯄꯦꯛ, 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 ꯄꯦꯛ ꯇꯧꯔꯣ꯫ ꯐꯨꯗꯠꯂꯨ, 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 ꯌꯥꯏ꯫ ꯐꯨꯔꯦ, ꯐꯨꯔꯦ, ꯐꯨꯔꯦ꯫ ꯐꯨꯔꯦ꯫ ꯃꯆꯥꯗꯣ꯫ ꯍꯥꯠꯇꯣꯛꯑꯦ꯫ ꯃꯆꯥꯗꯣ ꯍꯥꯠꯅꯕ ꯍꯣꯠ꯫ ꯍꯥꯠꯂꯦꯅꯦ꯫ ꯏꯃꯥ꯫ ꯀꯩꯁꯦ? ꯍꯥꯠꯂꯦ꯫ ꯏꯃꯥ꯫ ꯏꯃꯥ, ꯃꯆꯥꯗꯣ ꯃꯌꯥꯝ ꯐꯨꯅꯕ ꯍꯧꯅꯕ꯭ꯔꯥ? ꯍꯧꯅꯗꯦ꯫ ꯍꯧꯅꯕ꯭ꯔꯥ? ꯂꯥꯏ ꯈꯨꯔꯨꯝꯃꯨ꯫ ꯂꯥꯏ ꯀꯩꯒꯤ ꯂꯥꯏ ꯈꯨꯔꯨꯝꯗꯣꯏꯅꯣ? ꯂꯥꯏꯅꯤꯡꯊꯧ ꯄꯥꯉꯝꯕ꯫ ꯂꯥꯏꯅꯤꯡꯊꯧ ꯄꯥꯉꯝꯕ, ꯂꯥꯏꯅꯤꯡꯊꯧ ꯏꯄꯥ ꯏꯕꯨꯡꯉꯣ꯫ ꯂꯥꯏꯅꯤꯡꯊꯧ ꯏꯄꯥ ꯏꯕꯨꯡꯉꯣ꯫ ꯏꯃꯥ ꯂꯩꯃꯦꯟ ꯁꯤꯗꯕꯤ꯫ ꯅꯥꯗꯅ ꯂꯥꯛꯑꯦ, ꯂꯥꯛꯑꯦ, ꯄꯦꯛ ꯇꯧꯕ ꯂꯥꯛꯑꯦ, ꯄꯦꯛ ꯇꯧꯕ ꯂꯥꯛꯑꯦ, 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 ꯂꯥꯛꯑꯦ꯫ ꯌꯥꯔꯦ, ꯇꯨꯝꯍꯜꯂꯣ꯫ ꯂꯥꯛꯑꯦ, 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 ꯄꯦꯛ ꯇꯧꯕ ꯂꯥꯛꯑꯦ, ꯄꯦꯛ ꯇꯧꯕ ꯂꯥꯛꯑꯦ꯫ ꯂꯥꯛꯑꯦ, ꯂꯥꯛꯑꯦ꯫ ꯇꯨꯝꯍꯜꯂꯣꯁꯦ ꯌꯥꯔꯦ, ꯀꯨꯏꯃꯟꯈ꯭ꯔꯦꯕ꯫ ꯉꯁꯥꯏꯗꯤ ꯄꯨꯡ ꯀꯌꯥꯗꯩꯅꯣ ꯌꯦꯡꯉꯣ꯫ ꯍꯧꯖꯤꯛ ꯄꯨꯡ 10 ꯇꯥꯔꯦ꯫ ꯂꯥꯛꯑꯦ, ꯂꯥꯛꯑꯦ, ꯄꯦꯛ ꯇꯧꯕ ꯂꯥꯛꯑꯦ꯫ ꯐꯩꯗ꯫ ꯌꯥꯔꯦꯁꯦ, ꯏꯃꯥ, ꯌꯥꯔꯦ꯫ ꯅꯕꯣꯛ ꯇꯨꯝꯍꯜꯂꯝꯈꯤꯒꯦꯅ ꯂꯩꯔꯤꯌꯦ ꯑꯩꯈꯣꯏꯁꯦ꯫ ꯑꯩꯈꯣꯏꯒꯤꯁꯦ ꯑꯃꯨꯛ ꯍꯧꯗꯣꯔꯦ꯫ ꯆꯥꯕ ꯊꯛꯄ ꯂꯣꯏꯔꯦ, ꯑꯗꯨꯒ ꯍꯥꯎꯁꯤ, ꯃꯣꯏ ꯍꯥꯎꯁꯤ ꯇꯧꯈꯤꯅꯤ, ꯑꯗꯨꯒ ꯂꯣꯏꯁꯤꯜꯂꯅꯤ ꯉꯁꯤ꯫ ꯑꯩ ꯎꯕ꯭ꯔꯣ? ꯁꯥꯏꯀꯜꯒ꯫ ꯉꯥꯏꯈꯣ, ꯑꯩ ꯐꯖꯗꯗꯤ ꯌꯥꯔꯣꯏ꯫ ꯃꯥ ꯂꯥꯛꯑ ꯑꯃꯨꯛ ꯇꯧꯗꯣꯏꯅꯦꯕ꯫ ꯃꯥ ꯂꯥꯛꯑ ꯑꯃꯨꯛ ꯇꯧꯗꯣꯏꯅꯦ꯫ Happy New Year꯫ ꯏꯕꯨꯡꯉꯣ, ꯉꯁꯥꯏꯐꯥꯎ ꯊꯤꯟꯕꯤꯔꯁꯨ ꯀꯩꯗꯧꯔꯒꯦ? ꯉꯁꯥꯏꯐꯥꯎ ꯊꯤꯟꯕꯤꯌꯣ, ꯇꯣꯅꯥ꯫ ꯑꯩꯈꯣꯏ ꯁꯤ ꯁꯣꯝꯗ ꯒꯦꯠ ꯑꯃ ꯂꯣꯜꯂꯦ, ꯁꯣꯝ ꯅꯥꯀꯟꯗ ꯑꯃ ꯂꯣꯜꯂꯒ ꯑꯩꯈꯣꯏ ꯀꯣꯂꯣꯅꯤꯁꯦ ꯌꯥꯝ ꯁꯦꯐ ꯑꯣꯏꯅ ꯂꯩꯌꯦ ꯑꯩꯈꯣꯏ ꯏꯆꯤꯟ ꯏꯅꯥꯎ ꯃꯌꯥꯝꯁꯦ, ꯑꯗꯨꯅ ꯃꯣꯏ ꯃꯈꯣꯡꯅ ꯑꯗꯨꯝ ꯆꯠꯆꯔꯦ꯫ ꯌꯦꯟ ꯑꯃꯨꯛ ꯇꯧꯔ ꯆꯥꯁꯦꯔꯥ? ꯂꯩꯅꯗ ꯃꯥꯜꯂꯦꯅ꯫ ꯀꯅꯥꯒꯤ? ꯀꯩꯒꯤꯅꯣꯕ? ꯑꯣ꯫ ꯕ꯭ꯔꯣꯟꯖ ꯃꯦꯗꯥꯂꯤꯁ ꯍꯥꯎꯁꯤ ꯂꯩꯁꯦ꯫ ꯌꯥꯝ ꯀꯤꯗꯕ ꯇꯧꯅꯨ꯫ ꯅꯪꯁꯨ ꯉꯁꯥꯏ ꯐꯝꯖꯜꯂꯨꯆꯣ, ꯀꯩꯗꯧꯔꯒꯦ? ꯃꯊꯛꯇ ꯌꯦꯡꯉꯨ꯫ ꯑꯇꯩ ꯐꯥꯔꯁ ꯂꯥꯏꯟ, ꯁꯦꯀꯦꯟ ꯂꯥꯏꯟ, ꯊꯥꯔꯠ ꯂꯥꯏꯟ, ꯀ꯭ꯋꯤꯛ ꯐꯥꯏꯚ ꯂꯨꯄꯥ 10 10꯫ ꯑꯁꯤ ꯑꯃ ꯆꯪꯉꯦ ꯇꯧꯕꯅꯦ, ꯐꯥꯎꯈ꯭ꯔꯕꯣ ꯁꯦ? ꯐꯥꯎꯗꯦ꯫ ꯔꯦꯖꯤ ꯂꯩꯕ꯭ꯔꯣ, ꯔꯦꯖꯤ ꯂꯩꯕ꯭ꯔꯣ, ꯔꯦꯖꯤ? ꯔꯦꯖꯤ ꯂꯩꯇꯦ, ꯔꯦꯖꯤ ꯌꯥꯎꯗꯦ꯫ ꯀꯔꯤ ꯔꯦꯖꯤ? ꯌꯥꯎꯗꯣꯏꯔꯥ? ꯅꯪ ꯌꯦꯟꯗꯨꯔꯣ? ꯍꯧꯔꯣ꯫ ꯍꯧꯔꯣ꯫ ꯀꯥꯔꯇꯨꯟ ꯀꯥꯏꯅ ꯐꯝꯍꯜꯂꯣ꯫ ꯁꯤ ꯃꯩ ꯃꯅꯥꯛ ꯐꯝꯃꯣ꯫ ꯑꯗꯨꯏꯁꯨ ꯅꯪ ꯏꯪꯕꯗꯣ, ꯅꯠꯇ꯭ꯔꯒ ꯃꯥꯕꯣꯛꯀꯤ ꯀꯥꯗ꯫ 18. 34, 34. 64, 64. 54, 54. 27, 27. 29, 29. 11, 11. 85, 85. 66, 66. 55, 55. 52, 52. 70, 70. Single number, 3. 63. 63. ꯍꯥꯏꯔꯒꯦ꯫ 3, 18, 27, 55. ꯑꯩ ꯀꯛꯀꯦꯅꯦ꯫ This ticket is found to be correct. Found to be correct. Correct, correct, correct. 4.5. 43. ꯇꯨꯃꯤꯟ ꯂꯩꯌꯨ, ꯇꯨꯃꯤꯟ ꯂꯩꯌꯨ꯫ 7, 67. 12, 12. 42, 42. 61, 61. 65, 65. 31, 31. 69, 69. 15, 50. 45, 45. 74, 74. 47, 47. 75, 75. ꯅꯪꯁꯨ ꯀꯛꯏꯔꯣ? 75. 44, 44. Single number, 4. 53, 53. 49, 49. 20, 20. 10, 10. Single number, 2. 51, 51. 46, 46. 32, 32. 38, 38. 25, 25. 73, 73. 16, 16. 62, 62. 83, 83. ꯀꯩꯅꯣ? ꯌꯥꯗꯦ꯫ ꯌꯥꯗꯦ꯫ ꯉꯥꯏꯈꯣꯀꯣ꯫ ꯌꯥꯗꯦ꯫ ꯑꯩꯈꯣꯏꯒꯤ ꯍꯦꯛꯇ ꯃꯊꯪ ꯇꯧꯁꯟꯒꯗꯕꯅꯦ꯫ ꯗꯤꯄꯥꯂꯤ! ꯀꯌꯥꯕ? 10, 32, 54, 75, 83. ꯀꯩꯗꯅꯣ, ꯀꯩꯗꯅꯣ? ꯁꯦꯀꯦꯟ ꯂꯥꯏꯟ, ꯁꯦꯀꯦꯟ ꯂꯥꯏꯟ ꯐꯥꯎ꯫ ꯑꯩꯈꯣꯏ ꯅꯨꯄꯤꯁꯤꯡꯁꯦ ꯉꯁꯤꯗꯤ ꯐꯥꯎꯗ꯭ꯔ ꯃꯥꯜꯂꯦ, ꯗꯥꯎ ꯌꯥꯗꯦ꯫ 21. 59, 59. Single number 1. 72, 72. ꯑꯩꯗꯤ ꯐꯥꯔꯁ ꯂꯥꯏꯟ꯫ ꯑꯍꯨꯝ, ꯑꯍꯨꯝ ꯌꯦꯜꯂꯣ꯫ ꯁꯚꯦꯟ ꯀꯌꯥ? ꯁꯚꯦꯟ ꯀꯌꯥ? ꯁꯚꯦꯟ ꯀꯌꯥ? ꯅꯦꯛꯁ꯫ ꯃꯈꯥ ꯆꯠꯊꯔꯣ꯫ 71꯫ ꯍꯥꯏꯔꯛꯑꯣ, ꯅꯄꯥ, ꯊꯣꯏꯕꯤꯅ ꯍꯥꯏꯔꯣ, ꯍꯥꯏꯔꯣ, ꯍꯥꯏꯔꯣ꯫ 20, 46, 51, 72꯫ ꯃꯤ ꯑꯝꯇ ꯌꯥꯎꯗ꯭ꯔꯕ? ꯌꯥꯎꯗꯦ, ꯃꯤ꯫ ꯌꯥꯔꯦ, ꯌꯥꯔꯦ, ꯃꯣꯏꯗꯤ ꯂꯧꯖꯧ, ꯀꯅꯥꯅꯣ ꯑꯃꯅ? ꯑꯩꯅ ꯌꯥꯔꯦ, ꯑꯩꯈꯣꯏ ꯌꯥꯔꯦ꯫ 71, 71. 90, 90. Single number 5. 22. 50, 50. 89, 89. 88, 88. 60, 60. 13, 30. 19, 19. 24, 24. 68, 68. 58, 58. 26, 26. 57, 57. 33, 33. 80, 80. 81, 81. 40, 40. 39. ꯑꯗꯨꯝ ꯐꯥꯎꯈ꯭ꯔꯦ꯫ ꯑꯁ, ꯑꯗꯨꯗꯤ ꯐꯥꯎꯔꯝꯃꯅꯤ꯫ 25, 18, 21, 24, 33, 39, 46, 52, 54, 68, 72, 79, 83, 88. ꯍꯥꯎꯁꯐꯨꯜꯂꯣ? ꯍꯥꯎꯁꯐꯨꯜꯂꯣ ꯅꯪꯅ? ꯑꯣ, ꯂꯣꯏꯔꯕꯣ? ꯑꯃ ꯋꯥꯠꯂꯤ꯫ 37. 28, 28. 17, 17. 82, 82. 87. 87. Single number, 9. 77. 77. ꯆꯠꯂꯣ ꯑꯁꯥꯏꯗ꯫ ꯑꯩꯈꯣꯏ ꯗꯤꯄꯥꯂꯤ ꯐꯥꯎꯈ꯭ꯔꯦ꯫ 5 9, 17 21, 31 37, 39 45, ꯅꯪ ꯈꯣꯟꯒꯗꯣ ꯀꯩꯅꯣꯝ ꯇꯧꯋꯦ꯫ 59 63. This ticket is not from ꯑꯩꯈꯣꯏꯒꯤ ꯗꯤꯄꯥꯂꯤꯁꯦ ꯅꯥꯕ ꯍꯦꯟꯖꯜꯂꯦ꯫ ꯁꯤꯒꯥꯏ, ꯁꯤꯒꯥꯏ, ꯂꯥꯜꯂꯦ, ꯂꯥꯜꯂꯦ, ꯁꯤꯒꯥꯏ꯫ 81 88. ꯂꯥꯜꯂꯦ ꯑꯗꯨꯏꯗꯣ꯫ ꯑꯩ ꯀꯩꯅꯣ, 5ꯇꯣ ꯑꯩꯅ ꯍꯥꯟꯅ ꯀꯛꯈ꯭ꯔꯕꯅꯦ꯫ This found ticket is found incorrect. ꯁꯤꯒꯥꯏꯈ꯭ꯔꯣ꯫ 5ꯇꯣ ꯃꯥꯟꯅꯩ, ꯌꯥꯗꯦ, ꯑꯩꯉꯣꯟꯗ ꯌꯥꯎꯔꯤ꯫ ꯂꯣꯏꯔꯕꯣ? ꯍꯟꯗꯛꯀꯤ ꯂꯣꯏꯔꯕꯣꯕ? ꯍꯥꯎꯁꯐꯨꯜ ꯀꯌꯥ ꯄꯤꯔꯛꯑꯣ? ꯀꯩ ꯋꯥꯠꯂꯤꯒꯦ? ꯂꯣꯏꯔꯕꯣ ꯁꯤꯒꯤ? ꯂꯣꯏꯔꯦ꯫ ꯄꯩꯁꯥ ꯍꯦꯟꯅ ꯅꯣꯏ ꯂꯣꯏꯁꯜꯂꯣ, ꯂꯣꯏꯁꯜꯂꯣ, ꯌꯥꯔꯦ, ꯌꯥꯔꯦ, ꯊꯦꯡꯉꯦ꯫ ꯏꯪꯁꯜꯂꯛꯑꯦꯕ ꯁꯨꯝ꯫ ꯁꯨꯃꯥꯏꯅ ꯇꯧꯗꯅ ꯉꯁꯤꯒꯤꯗꯤ ꯍꯔꯥꯎ ꯇꯌꯥꯝꯅ ꯍꯥꯎꯁꯤ ꯇꯧꯔꯒ ꯂꯣꯏꯁꯜꯂꯦ ꯍꯟꯗꯛꯀꯤ 2026ꯀꯤ new year. Amy, good night. Bye bye, good night. Happy New Year. ꯃꯣꯏ ꯑꯃꯨꯛꯇꯪ ꯇꯧꯈꯤꯅꯤꯌꯦ, ꯑꯩꯁꯨ ꯏꯪꯕꯅ ꯂꯣꯏꯔꯦ, ꯑꯩ ꯃꯅꯨꯡꯗ ꯆꯪꯖꯈ꯭ꯔꯒꯦ꯫ ꯍꯧꯖꯤꯛ ꯄꯨꯡ 10:30 ꯇꯥꯔꯦ, ꯑꯩꯁꯦ ꯏꯪꯉꯤꯉꯩꯗ ꯂꯣꯏ ꯂꯣꯏꯁꯜ ꯂꯩꯔꯝꯃꯦ꯫ ꯕꯦꯝꯊꯣꯏ ꯊꯤꯟꯕ ꯆꯠꯈ꯭ꯔꯦ, ꯃꯍꯩ ꯃꯍꯩ ꯂꯣꯏ ꯂꯣꯏꯁꯜꯂꯦ꯫ ꯁꯨꯃꯥꯏꯅ ꯇꯧꯗꯅ ꯍꯔꯥꯎ ꯇꯌꯥꯝꯅ 2026ꯀꯤ ꯅ꯭ꯌꯨ ꯌꯔ ꯂꯣꯏꯁꯟꯈ꯭ꯔꯦ꯫